ꯕꯤꯀ꯭ꯔꯃꯥꯗꯤꯇ꯭ꯌ ꯅꯤꯡꯊꯧꯅ ꯕꯦꯇꯥꯜꯕꯨ ꯀꯌꯥꯔꯛ ꯍꯟꯅ ꯐꯥꯔꯕꯁꯨ ꯍꯦꯛꯇꯃꯛ ꯁꯤꯡꯁꯥꯄ ꯄꯥꯝꯕꯤꯒꯤ ꯃꯊꯛꯇ ꯀꯥꯈꯠꯈꯤ꯫ ꯑꯗꯨꯝꯅ ꯕꯦꯇꯥꯜꯅ ꯍꯟꯅ ꯍꯟꯅ ꯆꯦꯜꯂꯕꯗꯨꯗ ꯕꯤꯀ꯭ꯔꯃꯥꯗꯤꯇ꯭ꯌ ꯃꯄꯨꯛꯅꯤꯡꯗ ꯋꯥꯈꯜ ꯇꯧꯔꯝꯃꯤ, "ꯑꯩꯅ ꯎꯗ ꯀꯌꯥꯔꯛ ꯍꯟꯅ ꯀꯥꯔꯦ, ꯑꯗꯨꯕꯨ ꯁꯅꯥꯁꯤꯒꯤ ꯃꯅꯥꯛꯇ ꯕꯦꯇꯥꯜꯕꯨ ꯄꯨꯔꯒ ꯆꯠꯄꯁꯨ ꯉꯝꯗ꯭ꯔꯦ꯫ ꯑꯍꯤꯡꯁꯤꯁꯨ ꯃꯃꯩ ꯑꯣꯏꯁꯤꯜꯂꯛꯂꯦ꯫ ꯍꯛꯆꯥꯡꯁꯤꯁꯨ ꯋꯥꯕꯅ ꯆꯣꯛꯊꯔꯦ꯫ ꯃꯥꯒꯤ ꯋꯥꯍꯪꯒꯤ ꯄꯥꯎꯈꯨꯝ ꯀꯌꯥꯁꯨ ꯄꯤꯔꯦ꯫ ꯑꯗꯨꯕꯨ ꯑꯁꯤꯕ ꯍꯛꯆꯥꯡꯁꯤꯅ ꯍꯦꯛ ꯍꯦꯛ ꯅꯥꯟꯊꯣꯛꯂꯒ ꯆꯦꯜꯂꯤꯕꯁꯤꯅꯗꯤ ꯑꯁꯤꯕ ꯍꯛꯆꯥꯡꯁꯦ ꯑꯆꯝꯕ ꯍꯛꯆꯥꯡ ꯑꯣꯏꯔꯣꯏ꯫ ꯑꯗꯨ ꯑꯣꯏꯔꯕꯁꯨ ꯃꯥꯕꯨꯗꯤ ꯑꯩꯅ ꯈꯛ ꯊꯥꯗꯣꯛꯄ ꯇꯧꯔꯔꯣꯏ꯫ ꯁꯅꯥꯁꯤꯒꯤ ꯃꯅꯥꯛꯇ ꯌꯧꯅꯅꯕ ꯄꯨꯔꯒ ꯃꯆꯠꯂꯒꯦ꯫" ꯑꯁꯨꯝꯅ ꯃꯍꯥꯛ ꯋꯥꯈꯜ ꯈꯜꯂꯒ ꯎꯊꯛꯇ ꯑꯃꯨꯛ ꯀꯥꯈ꯭ꯔꯦ꯫ ꯑꯗꯨꯒ ꯑꯁꯤꯕꯒꯤ ꯃꯁꯛ ꯑꯣꯏꯔꯕ ꯕꯦꯇꯥꯜꯗꯨ ꯑꯃꯨꯛ ꯐꯥꯔꯨꯔꯦ꯫ ꯑꯗꯨꯗꯒꯤꯗꯤ ꯊꯤꯟꯗꯅ ꯑꯃꯨꯛ ꯀꯨꯝꯊꯔꯛꯂꯝꯃꯤ꯫ ꯑꯗꯨꯒ ꯁꯅꯥꯁꯤꯒꯤ ꯃꯅꯥꯛꯂꯣꯝꯗ ꯂꯦꯞꯇꯅ ꯆꯠꯂꯝꯃꯤ꯫ ꯃꯗꯨ ꯎꯕꯗ ꯕꯦꯇꯥꯜꯅ ꯑꯃꯨꯛ ꯍꯥꯏꯔꯛꯂꯝꯃꯤ, "ꯃꯍꯥꯔꯥꯖ, ꯅꯍꯥꯛ ꯀꯗꯥꯏꯗ ꯆꯠꯂꯤꯕꯅꯣ? ꯅꯪꯅ ꯑꯩꯕꯨ ꯐꯥꯔꯒ ꯄꯨꯔꯤꯕꯁꯤ ꯀꯔꯤ ꯀꯥꯟꯅꯕ ꯐꯪꯒꯗꯧꯔꯤꯕꯅꯣ? ꯅꯄꯨꯛꯅꯤꯡꯗ ꯑꯍꯤꯡ ꯃꯃꯩꯁꯤ ꯑꯣꯏꯁꯤꯜꯂꯛꯂꯦ ꯑꯁꯤ ꯍꯥꯏꯗꯨꯅ ꯅꯃꯥꯏ ꯂꯪꯁꯤꯜꯂꯤꯕꯗꯣ ꯑꯩ ꯈꯪꯏ꯫ ꯑꯗꯨꯒꯤ ꯁꯔꯨꯛ ꯅꯌꯨꯝꯗ ꯑꯗꯨꯝ ꯆꯠꯂꯨ꯫ ꯑꯗꯨꯒ ꯅꯤꯡꯊꯧ ꯑꯃ ꯑꯣꯏꯕꯒꯤ ꯀꯔꯤ ꯀꯔꯤꯅꯣ ꯑꯍꯥꯎ ꯑꯊꯨꯝ ꯈꯔ ꯆꯥꯔꯒ ꯅꯨꯡꯉꯥꯏꯅ ꯄꯣꯊꯥꯔꯨꯔꯣ꯫ ꯑꯩꯅ ꯍꯥꯏꯔꯤꯕ ꯋꯥꯁꯦ ꯅꯍꯥꯛꯀꯤ ꯌꯥꯏꯐꯅꯕꯅꯤ꯫ ꯅꯠꯇ꯭ꯔꯒꯅ ꯑꯩ ꯋꯥꯍꯪ ꯑꯃꯁꯨ ꯍꯪꯒꯦ, ꯃꯨꯟꯅ ꯇꯥꯎ꯫" ꯑꯁꯨꯝꯅ ꯕꯦꯇꯥꯜꯅ ꯋꯥꯔꯤ ꯂꯤꯕ ꯍꯧꯔꯛꯂꯝꯃꯤ꯫ ꯗꯈꯤꯅꯥꯗꯠꯇ ꯂꯩꯕꯥꯛꯇ ꯅꯤꯡꯊꯧ ꯑꯃ ꯄꯥꯜꯂꯝꯃꯤ꯫ ꯃꯍꯥꯛ ꯈꯨꯀꯜ ꯄꯥꯡꯒꯟꯕ ꯀꯥꯡꯕꯨꯅꯤ꯫ ꯃꯃꯤꯡꯅ ꯕꯤꯖꯣꯏ ꯀꯧꯏ꯫ ꯃꯍꯥꯔꯥꯅꯤꯒꯤ ꯃꯃꯤꯡꯅ ꯆꯟꯗ꯭ꯔꯕꯇꯤ ꯀꯧꯏ꯫ ꯃꯁꯛ ꯃꯇꯧ ꯌꯥꯝꯅ ꯐꯖꯩ, ꯆꯪꯈꯣꯜꯂꯤ꯫ ꯐꯖꯕꯒꯤ ꯁꯤꯡꯊꯥꯕ ꯉꯝꯕ ꯅꯠꯇꯦ꯫ ꯃꯍꯥꯛꯀꯤ ꯃꯆꯥꯅꯨꯄꯤ ꯑꯃ ꯂꯩ, ꯃꯃꯤꯡꯅ ꯀꯂꯥꯕꯇꯤ ꯀꯧꯏ꯫ ꯃꯤꯅ ꯍꯦꯛ ꯌꯦꯡꯕꯗ ꯄꯨꯛꯅꯤꯡ ꯁꯨꯝꯍꯠꯅꯤꯡꯉꯥꯏ ꯑꯣꯏ꯫ ꯑꯗꯨꯒ ꯑꯇꯣꯞꯄ ꯆꯟꯗ꯭ꯔꯁꯤꯡꯍ ꯀꯧꯕ ꯅꯤꯡꯊꯧ ꯑꯃꯁꯨ ꯊꯪꯅꯕ ꯂꯩꯕꯥꯛꯇ ꯂꯩꯔꯝꯃꯤ꯫ ꯃꯗꯨꯁꯨ ꯄꯥꯡꯒꯜ ꯌꯥꯝꯅ ꯀꯜꯂꯤ, ꯂꯥꯜ ꯑꯗꯨꯛꯀꯤ ꯃꯇꯤꯛ ꯍꯩ꯫ ꯅꯤꯡꯊꯧ ꯑꯅꯤꯁꯤ ꯃꯔꯜ ꯃꯊꯨꯝ ꯂꯩꯕ, ꯄꯥꯡꯒꯜ ꯌꯥꯝꯅ ꯀꯟꯕ ꯑꯝꯍꯥꯅꯤ꯫ ꯑꯃꯅ ꯑꯃꯕꯨ ꯎꯁꯤꯠꯅꯗꯦ꯫ ꯃꯔꯝ ꯑꯗꯨꯅ ꯃꯈꯣꯏꯅꯤ ꯂꯩꯕꯥꯛ ꯃꯨꯟꯅꯕꯒꯤ ꯋꯥꯊꯣꯛꯇ ꯂꯥꯜ ꯊꯦꯡꯅꯔꯝꯃꯤ꯫ ꯕꯤꯖꯣꯏ ꯃꯍꯥꯔꯥꯖ ꯑꯌꯥꯝꯕ ꯂꯥꯟꯃꯤ ꯈꯣꯝꯂꯒ ꯁꯒꯣꯜ ꯁꯥꯃꯨꯒ ꯂꯣꯏꯅꯅ ꯂꯥꯜ ꯁꯣꯛꯅꯕ ꯆꯠꯂꯝꯃꯤ꯫ ꯃꯗꯨꯗ ꯃꯍꯥꯛꯀꯤ ꯃꯍꯥꯔꯥꯅꯤ ꯑꯃꯗꯤ ꯃꯍꯥꯛꯀꯤ ꯃꯆꯥꯅꯨꯄꯤ ꯑꯅꯤꯁꯨ ꯂꯥꯟꯐꯝꯗꯨꯗ ꯆꯠꯂꯒ ꯂꯥꯜ ꯌꯦꯡꯖꯒꯦ ꯍꯥꯏꯅ ꯅꯤꯡꯊꯧꯗ ꯍꯥꯏꯔꯝꯃꯤ꯫ ꯔꯥꯅꯤ ꯑꯃꯗꯤ ꯃꯆꯥꯅꯨꯄꯤꯒꯤ ꯋꯥꯗꯨ ꯅꯤꯡꯊꯧꯅ ꯑꯍꯥꯟꯕꯗ ꯌꯥꯔꯝꯗꯦ, ꯃꯔꯝꯗꯤ ꯂꯥꯟꯐꯝꯗ ꯅꯨꯄꯤ ꯆꯠꯄꯁꯤ ꯃꯇꯤꯛ ꯆꯥꯗꯦ ꯍꯥꯏꯅ ꯍꯥꯏꯔꯝꯃꯤ꯫ ꯃꯗꯨꯗ ꯔꯥꯅꯤꯅ ꯑꯃꯨꯛ ꯑꯁꯨꯝꯅ ꯍꯥꯏꯔꯝꯃꯤ, "ꯃꯍꯥꯔꯥꯖ, ꯑꯩꯈꯣꯏ ꯂꯥꯜꯗꯣ ꯂꯥꯞꯅ ꯂꯩꯖꯔꯒ ꯌꯦꯡꯖꯒꯦ, ꯄꯨꯛꯅꯤꯡ ꯆꯤꯡꯅꯕꯤꯒꯅꯨ꯫ ꯂꯥꯏꯒꯤ ꯈꯨꯖꯤꯜ ꯃꯤꯅ ꯈꯪꯕ ꯉꯝꯗꯦ꯫" ꯅꯤꯡꯊꯧ ꯔꯥꯅꯤꯒꯤ ꯍꯥꯏꯖꯕꯗꯨꯗ ꯑꯐ ꯐꯠꯇꯒꯤ ꯋꯥꯈꯜ ꯄꯨꯝꯅꯃꯛ ꯀꯥꯎꯈ꯭ꯔꯦ꯫ ꯃꯆꯥꯅꯨꯄꯤ ꯑꯃꯁꯨꯡ ꯃꯍꯥꯔꯥꯅꯤ ꯄꯨꯔꯒ ꯂꯥꯜ ꯆꯠꯈ꯭ꯔꯦ꯫ ꯌꯥꯝꯅ ꯂꯥꯞꯅ ꯆꯠꯂꯕ ꯃꯇꯨꯡꯗ ꯅꯤꯡꯊꯧ ꯎꯅꯗꯨꯅ ꯑꯃꯨꯛ ꯂꯥꯜ ꯃꯥꯌꯣꯛꯅꯔꯦ꯫ ꯅꯤꯡꯊꯧ ꯑꯅꯤꯃꯛ ꯃꯌꯥꯏ ꯀꯥꯔꯕ ꯁꯥꯃꯨ ꯂꯝꯁꯥꯅ ꯁꯥꯃꯨ ꯑꯃꯣꯝꯒꯤ ꯍꯥꯀꯟꯒꯤꯗꯃꯛ ꯌꯥꯊꯤꯟꯅꯒꯗꯕ ꯍꯣꯠꯅꯕ ꯑꯗꯨ ꯃꯉꯥꯏ꯫ ꯇꯦꯡꯒꯣꯜ ꯑꯅꯤꯃꯛ ꯂꯥꯜꯒꯤ ꯄꯨꯡꯁꯦꯜ ꯖꯟꯇ꯭ꯔ ꯀꯌꯥꯃꯔꯨꯝ ꯈꯣꯡꯕ ꯌꯩꯕ ꯍꯧꯅꯔꯛꯂꯦ꯫ ꯌꯦꯡꯕꯗ ꯆꯥꯡꯖꯧ ꯅꯥꯏꯗ꯭ꯔꯕ ꯁꯃꯨꯗ꯭ꯔꯅ ꯄ꯭ꯔꯂꯣꯏꯒꯤ ꯃꯇꯝꯗ ꯏꯊꯛ ꯍꯧꯔꯛꯄ ꯑꯗꯨꯒꯨꯝꯈ꯭ꯔꯦ꯫ ꯈꯣꯡꯅ ꯆꯠꯄꯒ ꯈꯣꯡꯅ ꯆꯠꯄꯒ, ꯊꯥꯡ ꯄꯥꯏꯕꯒ ꯊꯥꯡ ꯄꯥꯏꯕꯒ ꯆꯦꯟꯁꯤꯟꯅꯩ꯫ ꯁꯒꯣꯜ ꯇꯣꯡꯕ ꯂꯥꯟꯃꯤꯁꯤꯡꯅ ꯁꯒꯣꯜ ꯃꯊꯛꯇ ꯂꯥꯜꯒꯤ ꯈꯣꯜꯂꯥꯎ ꯀꯌꯥꯃꯔꯨꯝ ꯂꯥꯎꯅꯈꯤ꯫ ꯃꯜ ꯍꯩꯕꯒ ꯍꯩꯕꯒ, ꯁꯥꯃꯨꯒ ꯁꯥꯃꯨꯒ ꯂꯥꯟꯊꯦꯡꯅꯔꯝꯃꯤ꯫ ꯗꯣꯂꯥꯏ ꯇꯣꯡꯕ ꯀꯥꯡꯕꯨꯁꯤꯡꯅ ꯇꯦꯟꯅ ꯅꯣꯡ ꯆꯨꯕꯒꯤ ꯃꯇꯧꯒꯨꯝ ꯀꯥꯞꯅꯔꯝꯃꯤ꯫ ꯂꯥꯟꯐꯝꯗ ꯊꯥꯡꯅ ꯌꯥꯟꯅꯕ ꯑꯃꯁꯨꯡ ꯇꯦꯟꯅ ꯀꯥꯞꯅꯕ, ꯇꯥꯅ ꯊꯤꯟꯅꯕꯒꯤ ꯏꯃꯛꯇꯅ ꯄ꯭ꯔꯤꯊꯤꯁꯤ ꯏꯔꯝ ꯅꯥꯏꯅ ꯆꯦꯜꯂꯦ꯫ ꯇꯦꯡꯒꯣꯜ ꯃꯁꯤꯡ ꯂꯥꯛꯉꯝꯗ ꯁꯤꯟꯅꯔꯝꯃꯤ꯫ ꯑꯗꯨ ꯐꯥꯎꯕ ꯅꯤꯡꯊꯧ ꯑꯅꯤꯗꯨ ꯂꯥꯜ ꯍꯟꯕ ꯂꯩꯇꯦ꯫ ꯑꯇꯠꯄ ꯅꯥꯏꯗꯅ ꯂꯥꯜꯒꯤ ꯈꯣꯜꯂꯥꯎ ꯂꯥꯎꯅꯔꯝꯃꯤ꯫ ꯂꯤꯔꯨꯡꯒꯤ ꯁꯔꯤꯛ ꯈꯤꯡꯕ ꯇꯣꯛꯅꯗꯦ꯫ ꯂꯥꯟꯃꯤꯁꯤꯡꯅ ꯆꯦꯟ ꯆꯣꯡꯗꯨꯅ ꯂꯥꯜ ꯁꯣꯛꯅꯕꯗꯨꯗ ꯄ꯭ꯔꯤꯊꯤꯁꯤ ꯊꯛ ꯊꯛ ꯅꯤꯛꯂꯝꯃꯤ꯫ ꯃꯥꯏꯀꯩ ꯑꯅꯤꯃꯛꯀꯤ ꯁꯒꯣꯜ ꯁꯥꯃꯨ ꯑꯃꯁꯨꯡ ꯂꯥꯟꯃꯤ ꯃꯁꯤꯡ ꯈꯪꯗꯅ ꯁꯤꯟꯅꯔꯝꯃꯤ꯫ ꯃꯈꯣꯏ ꯀꯅꯥꯃꯠꯇꯅ ꯂꯥꯛꯆꯕ ꯄꯥꯛ ꯌꯥꯅꯔꯝꯗꯦ꯫ ꯄꯨꯡ 4ꯔꯣꯝ ꯂꯥꯜ ꯊꯦꯡꯅꯔꯝꯃꯤ꯫ ꯏꯇꯅ ꯇꯨꯔꯦꯜ ꯑꯣꯏꯅ ꯏꯆꯦꯜ ꯅꯥꯏꯅ ꯆꯦꯜꯂꯦ꯫ ꯃꯃꯩꯊꯪꯗ ꯕꯤꯖꯣꯏ ꯅꯤꯡꯊꯧꯒꯤ ꯂꯥꯟꯃꯤ ꯄꯨꯝꯅꯃꯛ ꯈꯥꯡꯕ ꯉꯝꯗꯕꯗꯒꯤ ꯂꯥꯜ ꯍꯨꯟꯗꯣꯛꯂꯝꯂꯒ ꯃꯃꯥꯏ ꯑꯣꯜꯂꯒ ꯆꯦꯟꯈ꯭ꯔꯦ꯫ ꯃꯥꯒꯤ ꯂꯥꯟꯃꯤ ꯇꯦꯡꯒꯣꯜ ꯀꯥꯏꯈ꯭ꯔꯕꯗꯨꯗ ꯅꯤꯡꯊꯧꯁꯨ ꯔꯥꯅꯤ ꯑꯃꯗꯤ ꯃꯆꯥꯅꯨꯄꯤ ꯂꯩꯍꯧꯔꯤ ꯍꯥꯏꯕ ꯈꯟꯗꯕ ꯃꯈꯩ ꯃꯊ꯭ꯋꯥꯏ ꯄꯨꯔꯒ ꯂꯥꯜ ꯆꯦꯟꯈ꯭ꯔꯦ꯫ ꯃꯍꯥꯔꯥꯅꯤꯗꯨ ꯑꯍꯥꯟꯕꯗꯗꯤ ꯅꯤꯡꯊꯧ ꯑꯅꯤꯒꯤ ꯂꯥꯜꯗꯨ ꯎꯕ ꯃꯇꯝꯗ ꯑꯀꯤꯕ ꯑꯃꯁꯨꯡ ꯑꯉꯛꯄ ꯄꯣꯛꯂꯝꯃꯤ꯫ ꯀꯤꯕꯃꯛꯇꯅ ꯃꯁꯥꯗꯨ ꯊꯛ ꯊꯛ ꯅꯤꯛꯂꯝꯃꯤ꯫ ꯃꯔꯝ ꯑꯗꯨꯅ ꯃꯆꯥꯅꯨꯄꯤ ꯄꯨꯔꯒ ꯃꯍꯥꯛ ꯕꯣꯟ ꯃꯅꯨꯡꯗ ꯆꯠꯈꯤ꯫ ꯔꯥꯅꯤ ꯃꯁꯥꯗꯨ ꯀꯩꯃꯣꯜ ꯑꯃꯈꯛꯅ ꯀꯨꯞꯁꯤꯜꯂꯝꯃꯤ, ꯑꯗꯨꯒ ꯃꯍꯥꯛ ꯂꯣꯠꯂꯒ ꯂꯩꯔꯝꯃꯤ꯫ ꯃꯆꯥꯅꯨꯄꯤꯅ ꯋꯥꯍꯣꯡ ꯃꯇꯨꯅ ꯃꯁꯥꯗꯨ ꯀꯨꯞꯁꯤꯜꯂꯝꯃꯤ, ꯑꯗꯨꯒ ꯃꯍꯥꯛꯁꯨ ꯂꯣꯠꯂꯒ ꯂꯩꯈ꯭ꯔꯦ꯫ ꯂꯥꯜꯗꯨ ꯆꯟꯗ꯭ꯔ ꯁꯤꯡꯍꯅ ꯖꯣꯏ ꯑꯣꯏꯔꯦ꯫ ꯂꯥꯜ ꯉꯝꯂꯕꯗ ꯆꯟꯗ꯭ꯔ ꯁꯤꯡꯍ ꯅꯤꯡꯊꯧ ꯃꯍꯥꯛꯀꯤ ꯂꯥꯟꯃꯤꯁꯤꯡꯒ ꯍꯔꯥꯎꯅ ꯃꯌꯨꯝꯂꯣꯝꯗ ꯍꯜꯂꯛꯂꯝꯃꯤ꯫ ꯃꯇꯝꯗꯨꯗ ꯆꯟꯗ꯭ꯔ ꯁꯤꯡꯍ ꯑꯃꯁꯨꯡ ꯃꯍꯥꯛꯀꯤ ꯃꯆꯥꯅꯨꯄꯥ ꯌꯨꯕꯔꯥꯖꯀ ꯂꯣꯏꯅꯅ ꯍꯔꯥꯎꯅ ꯕꯣꯟꯗꯨꯗ ꯕꯣꯟꯒꯤ ꯐꯖꯕ ꯌꯦꯡꯕ ꯑꯣꯏꯅ ꯀꯣꯏꯔꯛꯂꯝꯃꯤ꯫ ꯕꯣꯟꯗꯨꯁꯨ ꯀꯌꯥꯒꯤ ꯃꯇꯤꯛ ꯐꯖꯈ꯭ꯔꯦ꯫ ꯍꯩ ꯂꯩ ꯀꯌꯥꯃꯔꯨꯝ ꯁꯥꯠꯂꯤꯕ, ꯎꯆꯦꯛꯁꯤꯡꯅ ꯀꯌꯥ ꯅꯨꯡꯁꯤ ꯅꯨꯡꯁꯤꯕ ꯈꯣꯟꯖꯦꯜꯅ ꯈꯣꯡꯂꯤꯕ, ꯈꯣꯏꯃꯨꯁꯤꯡꯅ ꯂꯩꯗꯒꯤ ꯂꯩꯍꯤ ꯆꯨꯞꯂꯒ ꯉꯪꯂꯤ, ꯀꯣꯀꯤꯜꯁꯤꯡꯅ ꯀꯨꯍꯨ ꯀꯨꯍꯨ ꯈꯣꯡꯂꯤ, ꯃꯥꯂ꯭ꯌꯥ ꯅꯨꯡꯁꯤꯠ ꯅꯥꯃꯤꯕꯅ ꯂꯤꯔꯤ ꯂꯤꯔꯤ ꯁꯤꯠꯂꯤ, ꯍꯅꯧ ꯆꯥꯕ ꯁꯖꯤ ꯁꯉꯥꯏꯁꯤꯡꯅ ꯍꯔꯥꯎꯅ ꯆꯦꯟ ꯆꯣꯡꯂꯒ ꯁꯥꯟꯅꯔꯤ꯫ ꯍꯥꯏꯔꯤꯕ ꯗ꯭ꯔꯤꯁ꯭ꯌꯁꯤꯡꯗꯨ ꯎꯔꯨꯕ ꯃꯇꯝꯗ ꯅꯤꯡꯊꯧ ꯆꯟꯗ꯭ꯔ ꯁꯤꯡꯍ ꯊꯣꯏꯗꯣꯛꯅ ꯃꯄꯨꯛꯅꯤꯡ ꯊꯣꯠ ꯅꯧꯈ꯭ꯔꯦ꯫ ꯃꯔꯝ ꯑꯗꯨꯅ ꯃꯄꯥ ꯃꯆꯥ ꯑꯅꯤꯗꯨ ꯎꯈꯣꯡ ꯑꯃꯗ ꯐꯝꯂꯝꯃꯤ, ꯑꯗꯨꯒ ꯕꯣꯟꯒꯤ ꯐꯖꯔꯕꯁꯤꯡꯗꯨ ꯍꯔꯥꯎꯅ ꯌꯦꯡꯂꯝꯃꯤ꯫ ꯃꯍꯥꯛꯅ ꯑꯁꯨꯝ ꯌꯦꯡꯕ ꯃꯇꯝꯗ ꯕꯣꯟꯒꯤ ꯎꯐꯨꯜ ꯃꯔꯛ ꯑꯗꯨꯗ ꯅꯨꯄꯤꯒꯤ ꯈꯣꯡꯒꯨꯜ ꯇꯥꯕ ꯎꯔꯝꯃꯤ꯫ ꯃꯔꯝ ꯑꯗꯨꯅ ꯃꯆꯥꯅꯤꯄꯥ ꯌꯨꯕꯔꯥꯖꯇ ꯅꯤꯡꯊꯧꯅ ꯍꯥꯏꯔꯝꯃꯤ, "ꯌꯦꯡꯉꯨ ꯌꯨꯕꯔꯥꯖ, ꯂꯥꯟꯃꯤꯁꯤꯡꯁꯤꯒꯤ ꯈꯣꯡꯒꯨꯜ ꯃꯔꯛꯁꯤꯗ ꯅꯨꯄꯤꯒꯤ ꯈꯣꯡꯒꯨꯜ ꯃꯥꯟꯕꯁꯨ ꯌꯥꯎꯔꯤ꯫ ꯃꯈꯣꯏꯁꯤꯡꯁꯦ ꯁꯣꯏꯗꯅ ꯕꯣꯟꯁꯤꯒꯤ ꯃꯅꯨꯡꯗ ꯂꯣꯠꯂꯒ ꯂꯩꯔꯝꯅꯤ꯫ ꯑꯩꯈꯣꯏ ꯐꯪꯅꯕ ꯊꯤꯁꯤ꯫ ꯑꯗꯨꯒ ꯀꯔꯤꯒꯨꯝꯕ ꯅꯨꯄꯤꯁꯤꯡꯗꯣ ꯊꯦꯡꯅꯔꯕꯗꯤ ꯊꯦꯡꯅꯕ ꯃꯤꯗꯨꯅ ꯑꯗꯨꯝ ꯂꯧꯅꯁꯤ꯫" ꯅꯤꯡꯊꯧ ꯃꯄꯥ ꯃꯆꯥꯗꯨ ꯕꯣꯟ ꯃꯅꯨꯡꯗꯨꯗ ꯀꯣꯏꯊꯤ ꯊꯤꯔꯛꯂꯝꯃꯤ꯫ ꯑꯁꯨꯝꯅ ꯊꯤꯔꯛꯄꯁꯤꯗ ꯅꯤꯡꯊꯧꯅ ꯕꯤꯖꯣꯏ ꯅꯤꯡꯊꯧꯒꯤ ꯃꯆꯥꯅꯨꯄꯤ ꯔꯥꯖꯀꯟꯌꯥꯗꯨ ꯋꯥꯍꯣꯡ ꯃꯇꯨꯅ ꯀꯨꯞꯂꯒ ꯂꯩꯔꯝꯕꯗꯨ ꯍꯦꯛ ꯊꯦꯡꯅꯔꯨꯔꯦ꯫ ꯅꯤꯡꯊꯧꯅ ꯎꯆꯦꯛ ꯃꯇꯨꯗꯨ ꯍꯥꯏꯗꯣꯛꯂꯨꯕꯗꯗꯤ ꯄꯨꯔꯅꯤꯃꯥꯒꯤ ꯊꯥꯖꯕꯨ ꯑꯃꯪꯕ ꯅꯣꯡꯅ ꯀꯨꯞꯂꯝꯕꯗꯒꯤ ꯍꯥꯏꯗꯣꯔꯛꯄꯒꯨꯝ ꯅꯤꯡꯊꯤꯖꯩ꯫ ꯃꯥꯒꯤ ꯃꯁꯛꯇꯨ ꯎꯕ ꯃꯇꯝꯗ ꯅꯤꯡꯊꯧꯒꯤ ꯊꯃꯣꯏꯁꯤ ꯁꯨꯝꯍꯠꯈ꯭ꯔꯦ꯫ ꯃꯔꯝ ꯑꯗꯨꯅ ꯃꯍꯥꯛ ꯄꯟꯊꯕ ꯇꯧꯗ ꯃꯥꯒꯤ ꯗꯣꯂꯥꯏꯗ ꯅꯨꯄꯤꯗꯨ ꯍꯥꯞꯆꯤꯜꯂꯤ, ꯑꯗꯨꯒ ꯀꯣꯅꯨꯡꯂꯣꯝꯗ ꯂꯥꯛꯂꯝꯃꯤ꯫ ꯑꯃꯔꯣꯝꯗ ꯔꯥꯖꯀꯨꯃꯥꯔ ꯌꯨꯕꯔꯥꯖꯇꯨꯁꯨ ꯀꯩ ꯃꯎꯟꯅ ꯀꯨꯞꯂꯒ ꯂꯩꯔꯤꯕꯤ ꯃꯍꯥꯔꯥꯅꯤ, ꯍꯥꯏꯕꯗꯤ ꯕꯤꯖꯣꯏ ꯁꯤꯡꯍꯒꯤ ꯅꯨꯄꯤꯗꯨ ꯊꯦꯡꯅꯔꯨꯔꯦ꯫ ꯌꯨꯕꯔꯥꯖꯅ ꯀꯩ ꯃꯎꯟꯗꯨ ꯍꯥꯏꯗꯣꯛꯂꯨꯕ ꯃꯇꯝꯗ ꯅꯣꯡꯊꯥꯡ ꯀꯨꯞꯄꯒꯤ ꯃꯑꯣꯡꯒꯨꯝ ꯃꯉꯥꯜ ꯐꯥꯎꯔꯛꯂꯝꯃꯤ꯫ ꯔꯥꯅꯤꯗꯨꯁꯨ ꯑꯎꯕ ꯅꯤꯄꯥꯁꯤꯡꯒꯤ ꯃꯤꯐꯝ ꯍꯣꯡꯕ ꯌꯥꯗꯕꯤ ꯁꯛꯇꯝꯅꯤ꯫ ꯃꯗꯨ ꯊꯦꯡꯅꯔꯕꯗ ꯌꯨꯕꯔꯥꯖ ꯃꯥꯒꯤ ꯗꯣꯂꯥꯏꯗ ꯍꯥꯞꯂꯒ ꯍꯔꯥꯎꯅ ꯀꯣꯅꯨꯡꯗ ꯍꯜꯂꯛꯂꯦ꯫ ꯃꯄꯥ ꯅꯤꯡꯊꯧꯅ ꯂꯥꯏꯕꯛ ꯐꯕꯅ ꯂꯩꯁꯥꯕꯤ ꯑꯣꯏꯔꯤꯕꯤ ꯔꯥꯖꯀꯟꯌꯥꯗꯨ ꯐꯪꯂꯦ꯫ ꯃꯆꯥꯅꯨꯄꯥ ꯌꯨꯕꯔꯥꯖꯅ ꯃꯃꯥ, ꯍꯥꯏꯕꯗꯤ ꯃꯍꯥꯔꯥꯅꯤꯗꯨ ꯐꯪꯂꯦ꯫ ꯃꯈꯣꯏ ꯃꯇꯝ ꯈꯔ ꯂꯩꯔꯒꯗꯤ ꯉꯝꯅ ꯍꯩꯔꯥꯡ ꯃꯔꯨ ꯍꯨꯟ ꯇꯥꯎꯖꯤꯡ ꯃꯃꯤ ꯇꯝꯅꯔꯛꯂꯦ꯫ ꯃꯇꯝ ꯑꯃꯠꯇꯗ ꯃꯈꯣꯏ ꯑꯅꯤꯃꯛ ꯃꯄꯥꯔꯤ ꯑꯃꯃꯝ ꯐꯪꯅꯔꯦ꯫ ꯍꯧꯖꯤꯛ ꯃꯆꯥ ꯅꯤꯉꯣꯜꯅ ꯃꯅꯦꯝ ꯑꯣꯏꯈ꯭ꯔꯦ, ꯃꯃꯥꯅ ꯃꯃꯧ ꯑꯣꯏꯔꯦ꯫ ꯋꯥꯔꯤ ꯃꯇꯥꯡꯁꯤꯗ ꯕꯦꯇꯥꯜꯅ ꯕꯤꯀ꯭ꯔꯃꯥꯗꯤꯇ꯭ꯌꯗ ꯍꯪꯂꯛꯂꯝꯃꯤ, "ꯃꯍꯥꯔꯥꯖ, ꯍꯥꯏꯌꯨ, ꯃꯃꯥ ꯃꯆꯥꯅ ꯄꯣꯛꯆꯔꯤꯕ ꯑꯉꯥꯡ ꯑꯅꯤ ꯑꯃꯗꯤ ꯃꯈꯣꯏ ꯃꯃꯥ ꯃꯆꯥꯗꯨ ꯀꯔꯤ ꯀꯔꯤ ꯃꯔꯤ ꯊꯣꯛꯅꯕꯒꯦ?" ꯋꯥꯗꯨ ꯇꯥꯕꯗ ꯕꯤꯀ꯭ꯔꯃꯥꯗꯤꯇ꯭ꯌ ꯌꯥꯝꯅ ꯅꯣꯜꯂꯨꯛꯄ ꯋꯥꯍꯩꯅ ꯍꯥꯏꯖꯩ, "ꯃꯍꯥꯁꯣꯏ, ꯍꯟꯗꯛꯀꯤ ꯋꯥꯍꯪꯁꯤꯗꯤ ꯑꯆꯨꯝꯕ ꯄꯥꯎꯈꯨꯝ ꯄꯤꯒꯗꯕ ꯈꯔ ꯂꯨꯏ꯫ ꯅꯤꯡꯊꯧꯗꯨꯅ ꯑꯄꯥꯝꯕꯅ ꯍꯛꯃꯟꯈꯤꯕꯗꯒꯤ ꯋꯥꯈꯜ ꯇꯧꯍꯧꯗꯕꯅꯤ꯫ ꯃꯍꯥꯛ ꯑꯉꯥꯎꯕꯒꯤ ꯃꯑꯣꯡꯒꯨꯝꯕꯅꯤ꯫ ꯋꯥꯍꯪꯁꯤꯒꯤ ꯑꯁꯦꯡꯕ ꯄꯥꯎꯈꯨꯝ ꯄꯤꯅꯤꯡꯉꯥꯏ ꯃꯤ ꯑꯇꯣꯞꯄ ꯑꯃ ꯂꯩꯔꯔꯣꯏ꯫" ꯅꯤꯡꯊꯧꯒꯤ ꯋꯥꯗꯨ ꯇꯥꯕꯗ ꯕꯦꯇꯥꯜ ꯊꯣꯏꯗꯣꯛꯅ ꯅꯨꯡꯉꯥꯏꯈ꯭ꯔꯦ꯫ ꯃꯇꯧ ꯑꯁꯨꯝ ꯇꯧꯅ ꯕꯦꯇꯥꯜꯅ ꯍꯪꯕ ꯃꯥꯒꯤ ꯋꯥꯍꯪ 25ꯃꯛꯀꯤ ꯃꯇꯤꯛ ꯆꯥꯕ ꯄꯥꯎꯈꯨꯝꯁꯤꯡ ꯕꯤꯀ꯭ꯔꯃꯥꯗꯤꯇ꯭ꯌꯗꯒꯤ ꯐꯪꯂꯕꯗ ꯃꯍꯥꯛ ꯄꯦꯜꯂꯝꯃꯤ꯫ ꯃꯔꯝ ꯑꯁꯤꯅ ꯕꯤꯀ꯭ꯔꯃꯥꯗꯤꯇ꯭ꯌꯕꯨ ꯄ꯭ꯔꯤꯊꯤ ꯁꯤꯟꯕ ꯊꯨꯡꯅ ꯃꯃꯤꯡ ꯆꯠꯄ ꯅꯤꯡꯊꯧ ꯑꯃ ꯑꯣꯏꯅꯕ ꯍꯣꯠꯅꯕꯗ ꯃꯇꯦꯡ ꯄꯥꯡꯕ ꯍꯧꯔꯒꯦ ꯍꯥꯏꯅ ꯈꯟꯈ꯭ꯔꯦ꯫ ꯃꯔꯝ ꯑꯗꯨꯅ ꯕꯦꯇꯥꯜꯅ ꯍꯥꯏꯔꯛꯏ, "ꯃꯍꯥꯔꯥꯖ, ꯅꯍꯥꯛ ꯁꯟꯌꯥꯁꯤꯒꯤ ꯑꯁꯦꯡꯕ ꯃꯄꯨꯛ ꯈꯪꯗ꯭ꯔꯦ꯫ ꯃꯔꯝ ꯈꯪꯗꯅ ꯅꯍꯥꯛꯅ ꯄ꯭ꯔꯥꯟꯗꯨ ꯃꯥꯡꯅꯕꯒꯤ ꯏꯄꯥꯛꯇ ꯇꯥꯍꯟꯒꯗꯧꯔꯤ꯫ ꯁꯟꯌꯥꯁꯤꯗꯨꯗꯤ ꯃꯄꯨꯛ ꯌꯥꯝꯅ ꯐꯠꯇꯕ, ꯂꯧꯅꯝ ꯇꯧꯕ ꯃꯤꯅꯤ꯫ ꯃꯍꯥꯛꯅ ꯅꯤꯡꯊꯧꯕꯨ ꯍꯥꯠꯂꯒ ꯑꯊꯣꯏꯕ ꯄꯗꯕꯤ ꯑꯃꯗꯤ ꯕꯦꯇꯥꯜ ꯍꯥꯏꯕ ꯏꯁꯣꯔꯗꯨ ꯐꯪꯒꯗꯕꯒꯤ ꯍꯣꯠꯅꯔꯤꯕꯅꯤ꯫" ꯕꯦꯇꯥꯜꯒꯤ ꯋꯥꯗꯨꯗ ꯕꯤꯀ꯭ꯔꯃꯥꯗꯤꯇ꯭ꯌ ꯉꯛꯈ꯭ꯔꯗꯨꯅ ꯍꯥꯏꯔꯛꯏ, "ꯃꯍꯥꯁꯣꯏ, ꯃꯗꯨꯒꯤ ꯃꯔꯝꯗꯣ ꯑꯩꯉꯣꯟꯗ ꯇꯥꯛꯄꯤꯌꯨ꯫ ꯑꯩꯕꯨ ꯅꯨꯡꯁꯤꯕꯤꯗꯨꯅ ꯀꯔꯝ ꯇꯧꯔꯒ ꯏꯊ꯭ꯋꯥꯏꯁꯦ ꯀꯟꯕ ꯌꯥꯒꯗꯒꯦ ꯄꯥꯎꯇꯥꯛ ꯄꯤꯅꯕꯤꯌꯨ꯫ ꯑꯩꯗꯤ ꯒ꯭ꯌꯥꯟ ꯂꯩꯇꯕ ꯅꯤꯡꯊꯧꯅꯤ꯫ ꯏꯕꯨꯡꯉꯣꯗ ꯆꯪꯖꯔꯤꯕꯁꯤꯅꯤ꯫ ꯑꯩꯍꯥꯛ ꯅꯅꯥꯏ ꯑꯣꯏꯖꯒꯦ꯫ ꯊꯧꯖꯥꯜ ꯄꯤꯅꯕꯤꯌꯨ꯫ ꯁꯟꯌꯥꯁꯤꯒꯤ ꯃꯐꯝꯗꯒꯤ ꯆꯤꯡꯅꯕ ꯑꯀꯤꯕꯁꯦ ꯀꯣꯛꯍꯟꯕꯤꯌꯨ꯫" ꯕꯦꯇꯥꯜꯅ ꯑꯃꯨꯛ ꯃꯈꯥ ꯇꯥꯔꯝꯃꯤ, "ꯑꯩꯒꯤ ꯃꯤꯡ ꯕꯦꯇꯥꯜ ꯀꯧꯏ ꯃꯍꯥꯔꯥꯖ꯫ ꯅꯍꯥꯛꯀꯤ ꯄꯨꯛꯅꯤꯡꯅ ꯑꯄꯥꯝꯕꯗꯨ ꯑꯩꯅ ꯁꯣꯏꯗꯅꯃꯛ ꯊꯨꯡꯍꯟꯒꯅꯤ꯫" ꯋꯥꯁꯦ ꯍꯥꯏꯔꯝꯂꯒ ꯑꯁꯤꯕꯗꯨꯗꯒꯤ ꯑꯁꯦꯡꯕ ꯃꯨꯔꯇꯤ ꯑꯃꯈꯛ ꯆꯣꯡꯊꯣꯔꯛꯂꯦꯗꯣ꯫ ꯑꯗꯨꯒ ꯑꯃꯨꯛ ꯃꯈꯥ ꯇꯥꯅ ꯑꯁꯨꯝꯅ ꯍꯥꯏꯔꯝꯃꯤ, "ꯑꯩ ꯃꯍꯥꯔꯥꯖꯀꯤ ꯃꯇꯨꯡ ꯏꯟꯕ ꯑꯣꯏꯅ ꯃꯇꯝ ꯈꯨꯗꯤꯡ ꯂꯩꯕꯤꯔꯒꯅꯤ꯫ ꯑꯗꯨꯒ ꯍꯣꯔꯦꯜ ꯁꯟꯌꯥꯁꯤꯒꯤ ꯃꯅꯥꯛ ꯌꯧꯔꯒ ꯁꯟꯌꯥꯁꯤꯅ ꯃꯍꯥꯔꯥꯖꯄꯨ ꯗꯟꯗꯕꯣꯠ ꯄ꯭ꯔꯅꯥꯝ ꯑꯣꯏꯅ ꯈꯨꯔꯨꯝꯃꯨ ꯍꯥꯏꯔꯛꯀꯅꯤ꯫ ꯃꯗꯨ ꯅꯍꯥꯛꯅ ꯌꯥꯔꯣꯏꯗꯕꯅꯤ꯫ ꯑꯄꯪꯕꯒꯤ ꯃꯑꯣꯡꯒꯨꯝ ꯍꯥꯏꯌꯨ꯫ ꯈꯨꯔꯨꯝꯕꯗꯨ ꯀꯔꯝ ꯇꯧꯕ ꯖꯥꯠꯅꯣ ꯍꯪꯉꯨ꯫ ꯃꯗꯨꯗ ꯁꯟꯌꯥꯁꯤꯗꯨꯅ ꯂꯩꯃꯥꯏꯗ ꯃꯈꯣꯡ ꯃꯈꯨꯠ ꯇꯤꯡꯊꯣꯛꯂꯒ ꯗꯟꯗꯕꯣꯠ ꯄ꯭ꯔꯅꯥꯝ ꯇꯧꯕꯒꯤ ꯃꯑꯣꯡꯗꯨ ꯇꯥꯛꯆꯔꯛꯀꯅꯤ꯫ ꯃꯍꯥꯔꯥꯖ, ꯆꯦꯛꯁꯤꯜꯂꯨ꯫ ꯃꯇꯝꯗꯨꯗ ꯅꯄꯨꯛꯅꯤꯡꯗ ꯚꯗ꯭ꯔꯀꯥꯂꯤ ꯗꯦꯕꯤ ꯅꯤꯡꯁꯤꯡꯉꯨ, ꯑꯗꯨꯒ ꯑꯆꯧꯕ ꯊꯥꯡꯁꯥꯡꯗꯨ ꯁꯠꯇꯣꯛꯎ, ꯑꯗꯨꯒ ꯃꯉꯛꯇꯣ ꯀꯛꯀꯗꯕꯅꯤ꯫ ꯑꯗꯨꯒ ꯑꯀꯛꯄ ꯉꯛꯇꯨ ꯄꯨꯔꯒ ꯃꯩꯒꯤ ꯀꯨꯟꯗꯗ ꯂꯪꯊꯒꯗꯕꯅꯤ꯫ ꯑꯗꯨꯒ ꯊꯨꯅꯃꯛ ꯑꯍꯨꯇꯤ ꯄꯤꯌꯨ꯫ ꯑꯗꯨ ꯑꯣꯏꯔꯕꯗꯤ ꯑꯐꯕ ꯃꯪꯒꯣꯜ ꯑꯣꯏꯒꯗꯧꯔꯤꯕꯅꯤ꯫ ꯚꯒꯕꯇꯤꯅ ꯄꯦꯟꯕꯤꯔꯕꯗꯤ ꯏꯟꯗ꯭ꯔꯔꯥꯖ ꯂꯥꯏꯅꯤꯡꯊꯧ ꯁꯣꯏꯗꯅꯃꯛ ꯂꯥꯛꯀꯅꯤ꯫" ꯋꯥꯍꯩꯁꯤꯡꯁꯤ ꯇꯥꯛꯄꯤꯔꯝꯂꯒ ꯕꯦꯇꯥꯜ ꯁꯨꯟꯇ꯭ꯔꯪꯗ ꯆꯠꯈ꯭ꯔꯦ꯫ ꯑꯗꯨꯗꯒꯤꯗꯤ ꯑꯁꯤꯕ ꯍꯛꯆꯥꯡꯗꯨ ꯅꯤꯡꯊꯧꯅ ꯄꯨꯔꯒ ꯂꯥꯛꯂꯦ꯫ ꯕꯤꯀ꯭ꯔꯃꯥꯗꯤꯇ꯭ꯌ ꯃꯄꯨꯛꯅꯤꯡꯗ ꯑꯋꯥ ꯅꯨꯡꯉꯥꯏ ꯌꯥꯅꯔꯝꯃꯤ꯫ ꯁꯟꯌꯥꯁꯤꯒꯤ ꯃꯅꯥꯛꯇ ꯊꯨꯡꯂꯔꯦ꯫ ꯃꯗꯨ ꯎꯕꯗ ꯁꯟꯌꯥꯁꯤꯅ ꯑꯃꯨꯛ ꯍꯥꯏꯔꯛꯂꯝꯃꯤ, "ꯃꯍꯥꯔꯥꯖ, ꯅꯍꯥꯛ ꯌꯥꯝꯅ ꯊꯤꯜꯂꯛꯄꯗꯤ ꯀꯔꯤ ꯇꯧꯔꯦ? ꯐꯔꯦ, ꯐꯔꯦ, ꯍꯧꯖꯤꯛꯇꯤ ꯂꯥꯛꯑꯣ, ꯑꯍꯤꯡꯁꯤꯁꯨ ꯂꯣꯏꯈꯤꯒꯗꯧꯔꯦ꯫ ꯅꯍꯥꯛ ꯌꯥꯝꯅ ꯋꯥꯔꯤꯔꯒꯅꯤ꯫" ꯕꯤꯀ꯭ꯔꯃꯥꯗꯤꯇ꯭ꯌꯅ ꯍꯥꯏꯔꯝꯃꯤ, "ꯃꯍꯥꯁꯣꯏ, ꯅꯍꯥꯛꯁꯤ ꯌꯥꯝꯅ ꯊꯧꯖꯥꯜ ꯍꯩꯕ ꯁꯟꯌꯥꯁꯤꯅꯤ꯫ ꯑꯗꯨꯕꯨ ꯊꯕꯛꯁꯤꯒꯤ ꯑꯁꯦꯡꯕ ꯃꯔꯝꯗꯨꯕꯨ ꯇꯥꯛꯄꯤꯗ꯭ꯔꯤꯕꯁꯤ ꯀꯔꯤꯒꯤꯅꯣ?" ꯁꯟꯌꯥꯁꯤꯅ ꯈꯨꯝꯃꯤ, "ꯃꯍꯥꯁꯣꯏ, ꯍꯧꯖꯤꯛ ꯍꯣꯝ ꯖꯣꯞ ꯂꯣꯏꯁꯤꯜꯂꯛꯂꯕꯅꯤ꯫ ꯄꯨꯖꯥꯁꯤꯒꯤ ꯃꯍꯩ ꯂꯧꯒꯗꯕ ꯃꯉꯥꯏꯔꯛꯂꯕꯅꯤ꯫ ꯑꯗꯨꯅ ꯆꯠꯂꯁꯤ꯫ ꯑꯩꯈꯣꯏꯅꯤ ꯖꯩꯒꯒꯤ ꯄꯨꯁꯄꯥꯟꯖꯂꯤ ꯀꯠꯂꯨꯔꯁꯤ꯫ ꯍꯛꯆꯥꯡ ꯁ꯭ꯅꯥꯟ ꯇꯧꯔꯒ ꯁꯦꯡꯗꯣꯛꯂꯨꯔꯣ꯫ ꯑꯗꯨꯒ ꯑꯁꯦꯡꯕ ꯐꯤ ꯍꯣꯡꯗꯣꯛꯂꯣ꯫ ꯅꯁꯥꯗꯣ ꯑꯒꯨꯔꯨ ꯆꯟꯗꯟꯅꯆꯤꯡꯕ ꯊꯤꯟꯖꯤꯜꯂꯣ꯫ ꯃꯅꯝ ꯅꯨꯡꯁꯤꯔꯕ ꯂꯩ ꯄꯔꯦꯡꯁꯤꯡ ꯅꯉꯛꯇ ꯁꯤꯖꯤꯜꯂꯣ꯫" ꯋꯥꯍꯩꯁꯤꯡꯁꯤ ꯍꯥꯏꯔꯝꯂꯒ ꯁꯟꯌꯥꯁꯤꯗꯨ ꯃꯄꯨꯛꯅꯤꯡꯗ ꯀꯥꯂꯤꯒꯤ ꯃꯟꯇ꯭ꯔ ꯁꯣꯟꯅꯕ ꯍꯣꯠꯅꯔꯝꯃꯤ꯫ ꯃꯋꯥꯍꯩ ꯃꯇꯧꯗꯨ ꯎꯔꯨꯕ ꯃꯇꯝꯗ ꯅꯤꯡꯊꯧꯅ ꯃꯑꯣꯡ ꯈꯪꯕꯗꯒꯤ ꯃꯊꯟꯇ ꯁꯣꯜꯂꯤ, "ꯀꯔꯤꯁꯨ ꯂꯩꯇꯕ ꯁꯟꯌꯥꯁꯤ ꯃꯇꯣꯝꯇꯅ ꯑꯩꯉꯣꯟꯗ ꯀꯔꯤꯕꯨ ꯇꯧꯕ ꯉꯝꯅꯤ? ꯃꯥꯅ ꯑꯩꯉꯣꯟꯗꯒꯤ ꯀꯟꯕꯁꯨ ꯑꯣꯏꯔꯣꯏ꯫ ꯃꯥꯕꯨ ꯑꯗꯨꯝ ꯁꯣꯏꯗꯅ ꯀꯥꯂꯤꯒꯤ ꯆꯔꯟꯗ ꯕꯂꯤꯗꯥꯟ ꯀꯠꯂꯒꯦ꯫ ꯉꯁꯤ ꯂꯥꯏꯕꯛꯅ ꯇꯝꯕ ꯑꯃꯗꯤ ꯂꯩꯔꯝꯅꯤ꯫" ꯑꯁꯨꯝꯅ ꯋꯥꯈꯜ ꯈꯜꯂꯒ ꯅꯤꯡꯊꯧ ꯖꯩꯒꯗ ꯄꯨꯁꯄꯥꯟꯖꯂꯤ ꯀꯠꯈ꯭ꯔꯦ꯫ ꯑꯗꯨꯒꯤ ꯃꯇꯨꯡꯗ ꯁꯟꯌꯥꯁꯤꯅ ꯑꯃꯨꯛ ꯍꯥꯏꯔꯛꯂꯝꯃꯤ, "ꯃꯍꯥꯔꯥꯖ, ꯅꯍꯥꯛ ꯚꯛꯇꯤꯒ ꯂꯣꯏꯅꯅ ꯗꯟꯗꯕꯣꯠ ꯄ꯭ꯔꯅꯥꯝ ꯑꯣꯏꯌꯨ꯫" ꯅꯤꯡꯊꯧꯅ ꯈꯨꯝꯃꯤ, "ꯁꯟꯌꯥꯁꯤ ꯕꯥꯕꯥ, ꯑꯩꯗꯤ ꯗꯟꯗꯕꯣꯠ ꯄ꯭ꯔꯅꯥꯝ ꯍꯥꯏꯕꯗꯣ ꯑꯃꯨꯛꯇꯈꯛ ꯎꯈꯤꯗ꯭ꯔꯤ꯫ ꯃꯔꯝꯗꯤ ꯑꯌꯥꯝꯕ ꯃꯤꯅ ꯑꯩꯉꯣꯟꯗ ꯈꯨꯔꯨꯝꯕꯅꯤ꯫ ꯑꯩꯗꯤ ꯀꯅꯥꯗꯁꯨ ꯈꯨꯔꯨꯝꯗꯕꯅ ꯍꯩꯇꯦ꯫" ꯁꯅꯥꯁꯤꯅ ꯑꯃꯨꯛ ꯃꯈꯥ ꯇꯥꯔꯛꯂꯝꯃꯤ, "ꯐꯔꯦ, ꯐꯔꯦ, ꯍꯩꯇ꯭ꯔꯒꯗꯤ ꯑꯩ ꯇꯥꯛꯀꯦ, ꯃꯨꯟꯅ ꯈꯪꯅꯕ ꯌꯦꯡꯉꯨ꯫" ꯁꯅꯥꯁꯤ ꯂꯩꯄꯥꯛꯇ ꯀꯨꯝꯊꯈ꯭ꯔꯦ, ꯑꯗꯨꯒ ꯗꯟꯗꯕꯣꯠ ꯄ꯭ꯔꯅꯥꯝ ꯑꯣꯏꯅ ꯈꯨꯔꯨꯝꯂꯒ ꯅꯤꯡꯊꯧꯗ ꯌꯦꯡꯍꯜꯂꯝꯃꯤ꯫ ꯃꯇꯝꯗꯨꯗ ꯅꯤꯡꯊꯧꯅ ꯕꯦꯇꯥꯜꯒꯤ ꯋꯥ ꯅꯤꯡꯁꯤꯡꯂꯛꯂꯝꯃꯤ꯫ ꯃꯄꯨꯛꯅꯤꯡꯗ ꯚꯗ꯭ꯔꯀꯥꯂꯤꯒꯤ ꯆꯔꯟ ꯈꯨꯔꯨꯝꯖꯔꯝꯃꯤ꯫ ꯑꯗꯨꯒ ꯈꯨꯠꯂꯩ ꯊꯨꯅ ꯅꯥꯀꯟꯗꯒꯤ ꯊꯥꯡꯁꯥꯡꯗꯨ ꯁꯠꯇꯣꯛꯂꯝꯃꯤ꯫ ꯑꯗꯨꯒ ꯍꯥꯏꯔꯝꯃꯤ, "ꯏꯃꯥ ꯏꯕꯦꯝꯃ, ꯚꯒꯕꯇꯤ ꯀꯥꯂꯤ, ꯅꯅꯥꯏꯗꯤ ꯏꯃꯥꯒꯤ ꯆꯔꯟꯗ ꯕꯂꯤ ꯀꯠꯅꯅꯕ ꯃꯟꯇ꯭ꯔ ꯖꯟꯇ꯭ꯔ ꯍꯩꯖꯗꯦ꯫ ꯑꯗꯨꯅ ꯉꯁꯤ ꯑꯁꯦꯡꯕ ꯄꯨꯛꯆꯦꯜꯅ ꯃꯤꯅꯝꯕ ꯁꯅꯥꯁꯤꯁꯦ ꯕꯂꯤ ꯀꯠꯆꯔꯤ, ꯂꯠꯅꯗꯅ ꯂꯧꯕꯤꯌꯨꯗꯣ꯫" ꯅꯤꯡꯊꯧ ꯆꯣꯡꯁꯤꯜꯂꯒ ꯁꯅꯥꯁꯤꯒꯤ ꯃꯉꯛꯇꯨ ꯇꯨꯕꯠ ꯀꯛꯂꯝꯃꯤ꯫ ꯃꯇꯨꯡꯗ ꯑꯀꯛꯄ ꯉꯛꯇꯨ ꯊꯤꯟꯊꯕ ꯇꯧꯗ ꯂꯧꯈꯠꯂꯝꯃꯤ, ꯑꯗꯨꯒ ꯖꯩꯒꯒꯤ ꯀꯨꯟꯗꯗ ꯐꯨꯟꯊꯔꯝꯃꯤ꯫ ꯃꯇꯝ ꯑꯗꯨꯃꯛꯇꯗ ꯁ꯭ꯋꯔꯒꯗꯒꯤ ꯂꯌꯥꯝꯅ ꯙꯩꯅꯅꯤ ꯙꯩꯅ ꯑꯁꯨꯝ ꯍꯥꯏꯅ ꯂꯥꯎꯔꯛꯂꯝꯃꯤ, ꯃꯪꯒꯣꯜꯒꯤ ꯌꯥꯊꯪ ꯄꯤꯅꯔꯛꯂꯝꯃꯤ꯫ ꯁ꯭ꯋꯔꯒꯒꯤ ꯂꯥꯏ ꯄꯨꯝꯅꯃꯛ ꯄꯦꯟꯈ꯭ꯔꯦ꯫ ꯑꯗꯨꯅ ꯅꯤꯡꯊꯧꯒꯤ ꯃꯅꯥꯛꯇ ꯁ꯭ꯋꯔꯒꯒꯤ ꯂꯩꯃꯛꯇꯅ ꯅꯣꯡ ꯆꯨꯕꯒꯨꯝꯅ ꯆꯥꯏꯊꯔꯛꯂꯝꯃꯤ꯫ ꯃꯇꯨꯡꯗ ꯕꯤꯀ꯭ꯔꯃꯥꯗꯤꯇ꯭ꯌ ꯃꯍꯥꯔꯥꯖ ꯃꯉꯛꯇ ꯐꯤ ꯌꯦꯠꯆꯔꯒ ꯀꯥꯂꯤꯒꯤ ꯆꯔꯟꯗ ꯈꯨꯔꯨꯝꯖꯔꯝꯃꯤ꯫ ꯑꯗꯨꯒ ꯃꯆꯤꯟꯗ ꯑꯁꯨꯝꯅ ꯁꯣꯜꯂꯤ, "ꯍꯦ ꯏꯃꯥ ꯀꯥꯂꯤ, ꯑꯩꯒ ꯃꯥꯟꯅꯅ ꯐꯠꯇꯕ ꯊꯕꯛ ꯇꯧꯕ ꯃꯤ ꯂꯩꯔꯝꯂꯔꯣꯏ꯫ ꯑꯩꯍꯥꯛ ꯅꯥꯄꯤꯗꯒꯤ ꯍꯦꯟꯅ ꯇꯣꯟꯈ꯭ꯔꯦ꯫ ꯕ꯭ꯔꯍ꯭ꯃꯥ, ꯕꯤꯁꯅꯨ, ꯃꯍꯦꯁꯣꯔ, ꯕ꯭ꯌꯥꯁ ꯑꯃꯁꯨꯡ ꯕꯥꯜꯃꯤꯀꯤ ꯃꯨꯅꯤꯅꯆꯤꯡꯕꯅ ꯈꯔꯗꯪ ꯍꯥꯏꯕꯤ, ꯁꯣꯟꯕꯤꯔꯝꯕ ꯇꯥꯖꯈꯤ꯫ ꯅꯅꯥꯏꯗꯤ ꯇꯣꯟꯈ꯭ꯔꯕ, ꯚꯛꯇꯤꯁꯨ ꯈꯪꯖꯗꯕ ꯃꯤꯅꯤꯗꯣ꯫ ꯏꯃꯥ ꯅꯪꯗꯤ ꯑꯇꯣꯟ ꯑꯇꯥꯒꯤ ꯊꯧꯖꯥꯜ ꯍꯩꯕꯤꯅꯤ ꯍꯥꯏꯅ ꯖꯒꯠꯅ ꯁꯣꯟꯅꯩ꯫ ꯁꯪꯁꯥꯔꯒꯤ ꯑꯋꯥ ꯅꯨꯡꯉꯥꯏ ꯄꯨꯝꯅꯃꯛ, ꯄꯥꯞ ꯄꯨꯝꯅꯃꯛ ꯀꯣꯛꯄꯤꯕ ꯉꯝꯕ ꯏꯃꯥ ꯅꯪꯅꯤ꯫ ꯅꯅꯥꯏ ꯇꯣꯜꯂꯕꯕꯨ ꯅꯅꯥꯏꯃꯛꯅꯤ ꯈꯟꯅ ꯉꯥꯛꯄꯤꯌꯨꯗꯣ꯫ ꯏꯃꯥ ꯅꯍꯥꯛꯀꯤ ꯃꯥꯌꯥꯒꯤ ꯁꯛꯇꯤꯅ ꯃꯔꯣꯜ ꯑꯍꯨꯝ, ꯁ꯭ꯋꯔꯒ, ꯃꯔꯇ, ꯄꯇꯥꯜ ꯁꯨꯝꯍꯠꯅꯕꯒꯤ ꯃꯔꯨꯅꯤ꯫ ꯅꯍꯥꯛꯇꯤ ꯁꯣꯠꯇ, ꯔꯖ, ꯇꯝ ꯍꯥꯏꯕ ꯒꯨꯟ ꯑꯍꯨꯝꯅ ꯇꯤꯜꯂꯕꯅꯤ꯫ ꯏꯃꯥ ꯅꯍꯥꯛꯇꯤ ꯃꯩ, ꯏꯁꯤꯡ, ꯅꯨꯡꯁꯤꯠ, ꯄ꯭ꯔꯤꯊꯤ ꯑꯃꯁꯨꯡ ꯑꯀꯥꯁꯀꯤ ꯃꯑꯣꯡꯅꯤ꯫ ꯇꯥꯏꯕꯪꯄꯥꯟꯗꯒꯤ ꯖꯤꯕ ꯄꯨꯝꯅꯃꯛꯀꯤ ꯊꯋꯥꯏ ꯑꯣꯏꯔꯤꯕꯅꯤ꯫ ꯑꯅꯟꯇ ꯕ꯭ꯔꯍ꯭ꯃꯁꯨꯁꯤ ꯏꯃꯥ ꯅꯍꯥꯛꯀꯤ ꯋꯥꯈꯜꯗꯒꯤ ꯁꯟꯗꯣꯛꯈꯤꯕꯅꯤ꯫ ꯅꯅꯥꯏꯗꯤ ꯀꯔꯤꯁꯨ ꯈꯪꯖꯕ ꯂꯩꯇꯦ꯫ ꯆꯨꯝꯅꯒꯤ ꯅꯅꯥꯏ ꯑꯣꯏꯖꯕꯇꯅꯤ꯫ ꯇꯥꯏꯕꯪ ꯄꯥꯟꯕꯒꯤ ꯃꯅꯨꯡꯗ ꯃꯑꯣꯡ ꯅꯥꯏꯕ ꯅꯥꯏꯗꯕ ꯄꯨꯝꯅꯃꯛ ꯀꯔꯤꯁꯨ ꯈꯪꯖꯕ ꯅꯠꯇꯦ꯫ ꯅꯅꯥꯏꯕꯨ ꯏꯃꯥ ꯅꯍꯥꯛꯅ ꯄꯥꯡꯒꯜ ꯂꯧꯁꯤꯡ, ꯁꯛꯇꯤ, ꯚꯛꯇꯤ ꯑꯃꯗꯤ ꯑꯔꯥꯟ ꯈꯨꯕꯝ ꯄꯤꯅꯕꯤꯌꯨꯗꯣ꯫ ꯅꯅꯥꯏꯒꯤ ꯑꯔꯥꯜꯕ ꯋꯥꯈꯜ ꯉꯥꯛꯄꯤꯌꯨ꯫ ꯏꯊ꯭ꯋꯥꯏ ꯁꯤꯅꯤꯡꯗꯕꯅ ꯁꯅꯥꯁꯤꯒꯤ ꯃꯊ꯭ꯋꯥꯏ ꯃꯥꯡꯍꯜꯂꯦ꯫ ꯄꯨꯛꯆꯦꯜ ꯄꯤꯛꯄ ꯃꯤꯅꯤ ꯍꯥꯏꯗꯨꯅ ꯅꯅꯥꯏꯕꯨ ꯊꯧꯖꯥꯜꯕꯤꯗꯕ ꯇꯧꯕꯤꯒꯅꯨꯗꯣ꯫" ꯋꯥꯍꯩꯁꯤꯡꯁꯤ ꯍꯥꯏꯗꯨꯅ ꯕꯤꯀ꯭ꯔꯝꯑꯗꯤꯇ꯭ꯌ ꯅꯤꯡꯊꯧ ꯀꯥꯂꯤꯒꯤ ꯆꯔꯟꯗ ꯈꯨꯔꯨꯝꯖꯔꯝꯃꯤ꯫ ꯃꯇꯝ ꯑꯗꯨꯃꯛꯇꯗ ꯗꯦꯕꯕꯥꯅꯤ, ꯍꯥꯏꯕꯗꯤ ꯂꯥꯏꯒꯤ ꯈꯣꯟꯖꯦꯜꯅ ꯂꯥꯎꯔꯛꯄ ꯑꯃꯈꯛ ꯇꯥꯔꯛꯈꯤ꯫ "ꯇꯥꯎ ꯍꯦ ꯅꯤꯡꯊꯧ, ꯅꯍꯥꯛꯀꯤ ꯊꯕꯛ ꯄꯨꯝꯅꯃꯛ ꯑꯩ ꯄꯦꯜꯂꯦ꯫ ꯅꯪꯒꯤ ꯃꯄꯣꯛꯁꯤꯒꯤ ꯐꯣꯜꯅ ꯍꯧꯖꯤꯛ ꯅꯍꯥꯛ ꯊꯕꯛ ꯄꯨꯝꯅꯃꯛ ꯃꯪꯒꯣꯜ ꯑꯣꯏꯔꯒꯅꯤ꯫ ꯁꯟꯌꯥꯁꯤ ꯍꯥꯠꯄꯒꯤ ꯀꯔꯤꯃꯠꯇ ꯆꯤꯡꯅꯒꯅꯨ꯫ ꯍꯤꯡꯁꯥ ꯇꯧꯕ ꯃꯤꯕꯨ ꯍꯥꯠꯄ ꯗꯣꯁ ꯂꯩꯇꯕꯅꯤ꯫ ꯅꯍꯥꯛꯀꯤ ꯄꯥꯞ ꯂꯩꯇꯦ꯫" ꯂꯥꯏꯒꯤ ꯑꯊꯪ ꯇꯥꯕꯗ ꯕꯤꯀ꯭ꯔꯝꯑꯗꯤꯇ꯭ꯌ ꯅꯨꯡꯉꯥꯏꯔꯦ꯫ ꯑꯗꯨꯅ ꯃꯍꯥꯛ ꯀꯥꯂꯤꯒꯤ ꯆꯔꯟꯗ ꯍꯟꯅ ꯍꯟꯅ ꯈꯨꯔꯨꯝꯖꯔꯝꯃꯤ꯫ ꯃꯇꯝ ꯑꯗꯨꯃꯛꯇꯗ ꯇꯥꯜ ꯕꯦꯇꯥꯜ ꯑꯃꯁꯨꯡ ꯃꯃꯤꯠ 1000 ꯄꯥꯜꯂꯕ ꯁꯣꯔꯥꯔꯦꯟ ꯂꯥꯛꯇꯨꯅ ꯅꯤꯡꯊꯧꯒ ꯎꯅꯔꯦ꯫ ꯂꯥꯏꯅꯤꯡꯊꯧ ꯎꯕꯗ ꯕꯤꯀ꯭ꯔꯝꯑꯗꯤꯇ꯭ꯌ ꯅꯤꯡꯊꯧ ꯍꯔꯥꯎꯕꯗ ꯃꯄꯥ ꯂꯩꯇ꯭ꯔꯦ꯫ ꯏꯁꯣꯔꯕꯨ ꯂꯩꯁꯤ ꯂꯩꯊꯣꯟꯅ ꯚꯛꯇꯤ ꯑꯣꯏꯖꯈꯤ꯫ ꯁꯣꯔꯥꯔꯦꯟꯅ ꯄꯦꯟꯕꯤꯕꯗꯒꯤ ꯕꯣꯔ ꯅꯤꯖꯧ ꯇꯥꯛꯄꯤꯔꯝꯃꯤ꯫ ꯃꯗꯨꯗ ꯕꯤꯀ꯭ꯔꯝꯑꯗꯤꯇ꯭ꯌꯅ ꯚꯛꯇꯤꯒ ꯂꯣꯏꯅꯅ ꯇꯥꯜ ꯕꯦꯇꯥꯜ ꯍꯥꯏꯔꯤꯕ ꯏꯁꯣꯔ ꯑꯅꯤꯗꯨ ꯃꯇꯝ ꯈꯨꯗꯤꯡꯃꯛꯇ ꯃꯇꯦꯡ ꯄꯥꯡꯕꯤꯅꯕ ꯅꯤꯖꯈꯤ꯫ ꯃꯗꯨ ꯂꯥꯏꯅꯤꯡꯊꯧꯅ ꯍꯔꯥꯎꯅ ꯄꯤꯕꯤꯔꯝꯃꯤ, ꯑꯗꯨꯒ ꯃꯍꯥꯛ ꯁ꯭ꯋꯔꯒꯗ ꯂꯦꯡꯈ꯭ꯔꯦ꯫ ꯃꯗꯨꯒꯤ ꯃꯇꯨꯡꯗ ꯇꯥꯜ ꯕꯦꯇꯥꯜꯅ ꯑꯃꯨꯛ ꯍꯥꯏꯔꯛꯈꯤ, "ꯇꯥꯎ ꯍꯦ ꯅꯤꯡꯊꯧ, ꯅꯍꯥꯛ ꯄꯨꯏꯅ ꯆꯦꯟꯕ ꯃꯤꯅꯤ꯫ ꯅꯍꯥꯛꯀꯤ ꯑꯉꯛꯄ ꯃꯤ ꯑꯃꯅ ꯍꯦꯛ ꯉꯝꯂꯔꯣꯏꯗꯕ ꯊꯕꯛꯁꯤꯒꯤ ꯋꯥꯔꯤꯁꯦ ꯖꯒꯠ ꯐꯥꯎꯔꯁꯅꯨ꯫ ꯉꯁꯤꯗꯒꯤ ꯑꯩꯈꯣꯏ ꯅꯍꯥꯛꯀꯤ ꯃꯇꯨꯡ ꯏꯟꯕ ꯍꯥꯏꯕꯗꯣ ꯑꯣꯏꯔꯒꯦ꯫ ꯅꯪꯅ ꯊꯧꯗꯥꯕꯗꯨꯗ ꯇꯧꯈ꯭ꯔꯒꯦ꯫ ꯃꯔꯝ ꯑꯗꯨꯅ ꯅꯍꯥꯛꯅ ꯀꯔꯤꯒꯨꯝꯕ ꯆꯤꯡꯅꯔꯕ ꯑꯃꯗꯤ ꯑꯩꯈꯣꯏꯕꯨ ꯎꯅꯤꯡꯂꯕꯗꯤ ꯅꯄꯨꯛꯅꯤꯡꯗ ꯍꯦꯛꯇ ꯅꯤꯡꯁꯤꯡꯂꯛꯎ꯫ ꯅꯅꯥꯛꯇ ꯑꯩꯈꯣꯏ ꯍꯦꯛꯇ ꯊꯨꯡꯂꯒꯗꯕꯅꯤ꯫" ꯋꯥꯁꯦ ꯍꯥꯏꯔꯝꯂꯒ ꯇꯥꯜ ꯕꯦꯇꯥꯜ ꯆꯠꯈ꯭ꯔꯦ꯫ ꯃꯇꯝꯁꯤꯗ ꯅꯣꯡꯁꯨ ꯉꯥꯟꯊꯣꯔꯛꯂꯦ꯫ ꯃꯔꯝ ꯑꯗꯨꯅ ꯅꯤꯡꯊꯧ ꯕꯤꯀ꯭ꯔꯝꯑꯗꯤꯇ꯭ꯌ ꯃꯥꯒꯤ ꯀꯣꯅꯨꯡꯗ ꯑꯃꯨꯛ ꯍꯟꯈ꯭ꯔꯦ꯫ ꯅꯣꯡꯃ ꯕꯤꯀ꯭ꯔꯝꯑꯗꯤꯇ꯭ꯌꯒꯤ ꯔꯥꯖ꯭ꯌ ꯁꯚꯥꯗ ꯃꯥꯒꯤ ꯔꯇꯅ 9 ꯑꯃꯗꯤ ꯑꯌꯥꯝꯕ ꯄ꯭ꯔꯖꯥ ꯄꯨꯝꯅꯃꯛꯅ ꯁꯥꯁꯇ꯭ꯔꯒꯤ ꯃꯔꯝꯗ ꯈꯟꯅꯔꯝꯃꯤ꯫ ꯃꯇꯝꯗꯨꯗ ꯃꯅꯥꯏꯗꯨꯠ ꯑꯃꯈꯛꯅ ꯄꯥꯎ ꯑꯃꯈꯛ ꯄꯨꯔꯛꯂꯝꯃꯤ꯫ ꯅꯤꯡꯊꯧꯗ ꯑꯁꯨꯝꯅ ꯇꯝꯃꯤ, ꯃꯗꯨꯗꯤ ꯚꯣꯖ ꯗꯦꯁꯀꯤ ꯅꯤꯡꯊꯧꯒꯤ ꯃꯃꯣꯝ ꯏꯕꯦꯝꯃ ꯔꯥꯖꯀꯟꯌꯥ ꯚꯥꯅꯨꯃꯇꯤ ꯂꯨꯍꯣꯡꯕꯒꯤ ꯃꯔꯝꯗꯅꯤ꯫ ꯍꯥꯏꯔꯤꯕꯤ ꯔꯥꯖꯀꯟꯌꯥꯁꯤ ꯃꯁꯛ ꯐꯖꯕꯗ ꯍꯥꯏꯅꯤꯡꯉꯥꯏ ꯂꯩꯇꯦ꯫ ꯃꯗꯨꯗ ꯃꯄꯥꯕꯨꯡ ꯏꯕꯨꯡꯉꯣ ꯚꯣꯖ ꯔꯥꯖꯅ ꯃꯆꯥ ꯅꯤꯉꯣꯜ ꯊꯥꯖꯅꯕꯒꯤꯗꯃꯛ ꯋꯥꯁꯛ ꯑꯃ ꯂꯩ꯫ ꯃꯗꯨꯗꯤ ꯚꯣꯖ ꯔꯥꯖꯁꯤ ꯖꯥꯗꯨ ꯕꯤꯗ꯭ꯌꯥ ꯃꯤꯇ꯭ꯔꯪꯁꯤ ꯑꯗꯨꯛꯀꯤ ꯃꯇꯤꯛ ꯈꯪ ꯍꯩꯔꯝꯃꯤ꯫ ꯃꯥꯗ ꯅꯠꯇꯦ, ꯃꯆꯥꯅꯨꯄꯥ ꯑꯅꯤ, ꯃꯃꯤꯡꯅ ꯅꯔ ꯑꯃꯁꯨꯡ ꯅꯥꯔꯥꯌꯟ, ꯑꯗꯨꯒ ꯃꯅꯥꯏ ꯅꯨꯄꯤ ꯑꯅꯤ, ꯀꯨꯟꯖ ꯀꯨꯟꯖꯤ ꯍꯥꯏꯕꯤ, ꯃꯈꯣꯏꯁꯤꯁꯨ ꯗꯦꯕꯤꯒꯤ ꯕꯣꯔꯒ ꯂꯣꯏꯅꯅ ꯖꯥꯗꯨ ꯕꯤꯗ꯭ꯌꯥ ꯃꯤꯇ꯭ꯔꯪꯗ ꯑꯉꯛꯄ ꯐꯪꯅ ꯍꯩꯔꯝꯃꯤ꯫ ꯑꯗꯨꯅ ꯚꯣꯖ ꯔꯥꯖꯅ ꯃꯆꯥꯅꯨꯄꯤ ꯊꯥꯖꯕꯒꯤ ꯅꯃꯥꯗ ꯂꯩꯕꯥꯛ ꯀꯌꯥꯃꯔꯨꯝ ꯖꯣꯏ ꯇꯧꯅꯤꯡꯂꯝꯃꯤ꯫ ꯃꯔꯝ ꯑꯗꯨꯅ ꯅꯤꯡꯊꯧꯁꯤꯅ ꯋꯥꯔꯣꯜ ꯑꯃꯈꯛ ꯂꯥꯎꯊꯣꯛꯂꯝꯃꯤ꯫ ꯃꯗꯨꯗꯤ ꯀꯅꯥꯒꯨꯝꯕ ꯅꯤꯡꯊꯧ ꯑꯃꯗꯤ ꯅꯤꯡꯊꯧ ꯃꯆꯥꯁꯤꯡꯅ ꯃꯥꯒꯤ ꯃꯆꯥ ꯏꯕꯦꯝꯃ ꯚꯥꯅꯨꯃꯇꯤꯕꯨ ꯄꯥꯝꯂꯒ ꯂꯨꯍꯣꯡꯅꯤꯡꯂꯕꯗꯤ, ꯃꯥꯒꯤ ꯖꯥꯗꯨ ꯕꯤꯗ꯭ꯌꯥ ꯃꯤꯇ꯭ꯔꯪ ꯑꯍꯨꯝꯈꯛꯄꯨ ꯃꯥꯏꯊꯤꯕ ꯄꯤꯕ ꯉꯝꯂꯕꯗꯤ, ꯅꯤꯡꯊꯧꯗꯨꯒꯤ ꯃꯈꯥ ꯄꯣꯟꯕ ꯑꯣꯏꯅ ꯚꯥꯅꯨꯃꯇꯤ ꯂꯨꯍꯣꯡꯂꯒ ꯄꯤꯅꯤ꯫ ꯀꯔꯤꯒꯨꯝꯕ ꯃꯍꯥꯛꯅ, ꯍꯥꯏꯕꯗꯤ ꯚꯣꯖ ꯔꯥꯖꯅ ꯉꯝꯂꯒꯗꯤ, ꯂꯥꯛꯂꯤꯕ ꯅꯤꯡꯊꯧꯗꯨ ꯃꯥꯒꯤ ꯃꯈꯥ ꯄꯣꯟꯒꯗꯕꯅꯤ꯫ ꯄꯥꯎꯗꯨ ꯇꯥꯕꯗ ꯂꯩꯕꯥꯛ ꯀꯌꯥꯒꯤ ꯅꯤꯡꯊꯧ ꯑꯃꯗꯤ ꯅꯤꯡꯊꯧ ꯃꯆꯥꯁꯤꯡ ꯚꯥꯅꯨꯃꯇꯤ ꯄꯥꯝꯕꯗꯒꯤ ꯚꯣꯖ ꯗꯦꯁꯇ ꯂꯥꯛꯅꯔꯝꯃꯤ꯫ ꯑꯗꯨꯕꯨ ꯉꯝꯅꯃꯛ ꯃꯥꯏꯊꯤꯕ ꯐꯪꯗꯨꯅ ꯚꯣꯖ ꯔꯥꯖꯀꯤ ꯃꯈꯥ ꯄꯣꯟꯕ ꯂꯩꯕꯥꯛ ꯑꯣꯏꯅ ꯂꯩꯅꯈꯤ꯫ ꯃꯃꯩꯊꯪꯗꯗꯤ ꯚꯣꯖꯀꯤ ꯃꯤꯇ꯭ꯔꯪ ꯀꯤꯅꯕꯗꯒꯤ ꯀꯅꯥꯁꯨ ꯂꯥꯛꯅꯈꯤꯗ꯭ꯔꯦ꯫ ꯃꯇꯝꯗꯨꯗ ꯚꯣꯖ ꯔꯥꯖꯅ ꯃꯆꯥ ꯅꯤꯉꯣꯜ ꯊꯥꯖꯕ ꯐꯪꯂꯔꯣꯏꯗ꯭ꯔꯥ ꯍꯥꯏꯅ ꯈꯜꯂꯝꯃꯤ꯫ ꯍꯥꯏꯔꯤꯕ ꯄꯥꯎꯁꯤ ꯎꯖꯜ ꯗꯦꯁꯇ ꯕꯤꯀ꯭ꯔꯝ ꯑꯗꯤꯇ꯭ꯌ ꯅꯤꯡꯊꯧꯗ ꯗꯨꯠꯅ ꯇꯝꯕꯗꯒꯤ ꯈꯪꯂꯦ꯫ ꯄꯥꯎꯗꯨ ꯇꯥꯔꯕꯗ ꯕꯤꯀ꯭ꯔꯝ ꯑꯗꯤꯇ꯭ꯌꯅ ꯃꯥꯒꯤ ꯃꯟꯇ꯭ꯔꯤ ꯀꯥꯂꯤꯗꯥꯁꯅꯆꯤꯡꯕꯒ ꯑꯁꯨꯝ ꯈꯟꯅꯔꯝꯃꯤ꯫ ꯈꯟꯅꯕꯗꯨꯗ ꯀꯅꯥꯁꯨ ꯖꯥꯗꯨ ꯕꯤꯗ꯭ꯌꯥ ꯃꯤꯇ꯭ꯔꯪꯗꯨꯕꯨ ꯉꯝꯅꯅꯕ ꯁꯛꯇꯤꯗꯤ ꯂꯩꯔꯝꯗꯦ꯫ ꯃꯇꯝꯗꯨꯗ ꯚꯥꯔꯥ ꯊꯥꯀꯨꯔꯅ ꯄꯥꯟꯖꯤ ꯈꯨꯔꯣꯠꯇ ꯌꯦꯡꯕꯗꯒꯤ ꯏꯁꯣꯔꯒꯤ ꯀ꯭ꯔꯤꯄꯥꯗꯒꯤ ꯉꯝꯖꯧ ꯍꯥꯏꯕꯗꯤ ꯂꯩ, ꯑꯗꯨꯒ ꯃꯈꯣꯏꯒꯤ, ꯍꯥꯏꯕꯗꯤ ꯄꯥꯟꯖꯤꯁꯤꯡꯗꯨꯒꯤ ꯁꯛꯇꯤꯗꯤ ꯂꯩꯇꯦ ꯍꯥꯏꯔꯝꯃꯤ꯫ ꯃꯃꯩꯊꯪꯗ ꯅꯤꯡꯊꯧꯅ ꯇꯥꯜ ꯕꯦꯇꯥꯜ ꯅꯤꯡꯁꯤꯡꯂꯛꯂꯕꯗ ꯁꯤꯙꯤ ꯑꯅꯤꯃꯛꯇꯨ ꯂꯥꯛꯂꯝꯃꯤ꯫ ꯃꯗꯨꯗ ꯅꯤꯡꯊꯧꯅ ꯋꯥꯔꯤ ꯄꯨꯝꯅꯃꯛ ꯇꯝꯕꯗꯒꯤ ꯇꯥꯜ ꯕꯦꯇꯥꯜꯅ ꯑꯃꯨꯛ ꯍꯥꯏꯔꯛꯂꯝꯃꯤ, "ꯃꯍꯥꯔꯥꯖ, ꯑꯩꯈꯣꯏꯅ ꯍꯥꯏꯕ ꯋꯥ ꯏꯟꯒꯅꯤ ꯍꯥꯏꯅ ꯋꯥꯁꯛꯄꯤꯌꯨ꯫ ꯑꯗꯨ ꯑꯣꯏꯔꯕꯗꯤ ꯁꯣꯏꯗꯅꯃꯛ ꯉꯝꯅꯤ꯫" ꯋꯥꯗꯨ ꯇꯥꯕꯗ ꯕꯤꯀ꯭ꯔꯝ ꯑꯗꯤꯇ꯭ꯌꯅ ꯃꯈꯣꯏꯅ ꯍꯥꯏꯕ ꯄꯨꯝꯅꯃꯛ ꯏꯟꯒꯅꯤ ꯍꯥꯏꯅ ꯋꯥꯁꯛꯂꯦ꯫ ꯃꯁꯤꯒꯤ ꯃꯇꯨꯡꯗꯒꯤꯗꯤ ꯂꯥꯟꯃꯤ ꯇꯦꯡꯒꯣꯜ ꯃꯌꯥꯝ ꯑꯃꯈꯛ ꯄꯨꯔꯒ ꯕꯤꯀ꯭ꯔꯝ ꯑꯗꯤꯇ꯭ꯌ ꯅꯤꯡꯊꯧ ꯚꯣꯖ ꯗꯦꯁꯇ ꯆꯠꯂꯝꯃꯤ꯫ ꯃꯈꯣꯏꯅ ꯚꯣꯖ ꯗꯦꯁ ꯌꯧꯔꯕꯗ ꯆꯤꯊꯤ ꯑꯃꯈꯛ ꯏꯔꯒ ꯚꯣꯖ ꯔꯥꯖꯇ ꯃꯍꯥꯛ ꯂꯥꯛꯄꯒꯤ ꯃꯔꯣꯜ ꯈꯪꯍꯜꯂꯝꯃꯤ꯫ ꯆꯤꯊꯤꯗꯨꯒꯤ ꯃꯔꯣꯜ ꯈꯪꯂꯕꯗ ꯚꯣꯖ ꯔꯥꯖꯅ ꯃꯆꯥꯅꯨꯄꯥ ꯑꯅꯤ ꯅꯔꯥ ꯑꯃꯁꯨꯡ ꯅꯥꯔꯥꯌꯟꯕꯨ ꯕꯤꯀ꯭ꯔꯝ ꯑꯗꯤꯇ꯭ꯌ ꯅꯤꯡꯊꯧ ꯑꯣꯛꯅꯅꯕ ꯑꯃꯗꯤ ꯂꯝꯕꯤꯗ ꯃꯥꯏꯊꯤꯕ ꯐꯪꯅꯅꯕ ꯌꯥꯊꯪ ꯇꯧꯔꯝꯃꯤ꯫ ꯌꯥꯊꯪ ꯍꯦꯛ ꯐꯪꯕꯒꯗꯤ ꯅꯔ ꯅꯥꯔꯥꯌꯟ ꯆꯠꯈ꯭ꯔꯦ꯫ ꯑꯗꯨꯒ ꯅꯥꯔꯥꯌꯟꯅ ꯃꯥꯡ ꯊꯥꯔꯒ ꯂꯝꯕꯤꯗ ꯑꯉꯛꯄ ꯃꯤꯇ꯭ꯔꯪꯒꯤ ꯇꯨꯔꯦꯜ ꯑꯃꯈꯛ ꯁꯦꯝꯂꯝꯃꯤ꯫ ꯇꯨꯔꯦꯜꯗꯨ ꯑꯀꯤꯕ ꯐꯪꯅ ꯏꯆꯦꯟ ꯀꯜꯂꯤ꯫ ꯒꯨꯝꯚꯤꯔ ꯂꯥꯏꯔꯦꯜꯅ ꯌꯦꯡꯕꯗ ꯄꯨꯛꯅꯤꯡ ꯊꯨꯛ ꯊꯨꯛ ꯂꯥꯎꯏ꯫ ꯇꯣꯔꯕꯥꯟꯗꯨꯗ ꯐꯖ ꯐꯖꯔꯕ ꯅꯤꯡꯊꯧꯒꯤ ꯄꯣꯊꯥꯐꯝ ꯀꯌꯥꯃꯔꯨꯝ ꯁꯦꯝꯂꯒ ꯊꯝꯃꯤ꯫ ꯑꯆꯥ ꯑꯊꯛ ꯑꯍꯥꯎ ꯑꯊꯨꯝ ꯀꯌꯥꯃꯔꯨꯝ ꯂꯩꯍꯜꯂꯤ꯫ ꯌꯦꯡꯕꯗ ꯃꯤꯑꯣꯏꯕꯗꯤ ꯂꯥꯏꯔꯤ, ꯂꯥꯏ ꯐꯥꯎꯕ ꯉꯛꯅꯕꯒꯤ ꯃꯑꯣꯡꯅꯤ꯫ ꯃꯗꯨ ꯍꯦꯛ ꯎꯕꯗ ꯕꯤꯀ꯭ꯔꯝ ꯑꯗꯤꯇ꯭ꯌ ꯋꯥꯈꯜ ꯇꯧꯏ꯫ ꯁꯒꯣꯜ ꯁꯥꯃꯨ ꯃꯌꯥꯝꯁꯤ ꯇꯨꯔꯦꯜꯁꯤ ꯀꯔꯝꯅ ꯂꯥꯟꯅꯤ ꯈꯜꯂꯤꯉꯩ ꯃꯇꯝꯁꯤꯗ ꯐꯖꯈ꯭ꯔꯕ ꯅꯨꯖꯥ ꯑꯃꯈꯛꯅ ꯃꯊꯟꯇ ꯍꯤ ꯑꯃꯈꯛ ꯍꯣꯜꯂꯒ ꯂꯩꯕ ꯍꯦꯛ ꯃꯔꯨꯔꯦꯗꯣ꯫ ꯃꯑꯣꯡꯗꯨꯗ ꯕꯤꯀ꯭ꯔꯝ ꯑꯗꯤꯇ꯭ꯌꯒꯤ ꯆꯤꯡꯅꯕꯗꯨ ꯈꯪꯕꯗꯒꯤ ꯕꯦꯇꯥꯜꯅ ꯑꯃꯨꯛ ꯍꯥꯏꯔꯛꯂꯝꯃꯤ, "ꯃꯍꯥꯔꯥꯖ, ꯃꯃꯥꯡꯗ ꯑꯩꯈꯣꯏꯅ ꯍꯥꯏꯕ ꯏꯟꯒꯅꯤ ꯍꯥꯏꯕꯤꯈꯤꯕꯗꯥꯏ? ꯑꯗꯨꯅ ꯍꯧꯖꯤꯛ ꯇꯨꯔꯦꯜꯁꯦ ꯊꯧꯁꯥꯕꯤꯔꯨꯅꯨ꯫ ꯄꯣꯠ ꯆꯩ ꯄꯨꯝꯅꯃꯛꯁꯤ ꯍꯟꯅ ꯌꯦꯡꯉꯨꯅꯨ꯫ ꯃꯁꯤ ꯆꯠꯄꯗ ꯅꯐꯤ ꯇꯥꯈꯠꯀꯅꯨ꯫ ꯁꯎꯟꯒꯤ ꯈꯨꯔꯨꯝꯗ ꯇꯣꯡꯂꯒ ꯑꯗꯨꯝ ꯊꯧꯁꯥꯗꯅ ꯆꯠꯂꯨ꯫" ꯇꯥꯟꯖꯥꯗꯨꯗ ꯅꯥꯔꯥꯌꯟ ꯂꯥꯛꯂꯝꯃꯤ, ꯑꯗꯨꯒ ꯅꯤꯡꯊꯧꯕꯨ ꯈꯨꯔꯨꯝꯂꯝꯃꯤ꯫ ꯑꯗꯨꯒ ꯃꯍꯥꯛꯄꯨ ꯑꯣꯛꯄ ꯃꯄꯥ ꯅꯤꯡꯊꯧꯅ ꯊꯥꯔꯛꯄꯅꯤ ꯍꯥꯏꯔꯝꯃꯤ꯫ ꯑꯗꯨꯗꯒꯤꯗꯤ ꯕꯤꯀ꯭ꯔꯝ ꯑꯗꯤꯇ꯭ꯌ ꯅꯤꯡꯊꯧꯅ ꯃꯍꯥꯛꯄꯨ ꯀꯣꯟꯕꯤꯔꯝꯃꯤ꯫ ꯃꯇꯝꯗꯨꯗ ꯍꯤ ꯍꯣꯟꯕꯤ ꯅꯨꯖꯥꯗꯨꯅ ꯂꯩꯔꯥꯏꯗ ꯍꯤ ꯊꯥꯡꯂꯒ ꯍꯤꯊꯛꯇ ꯇꯣꯡꯂꯛꯅꯕ ꯏꯪꯒꯤꯠ ꯇꯧꯔꯝꯃꯤ꯫ ꯑꯗꯨꯕꯨ ꯕꯦꯇꯥꯜꯒꯤ ꯋꯥꯍꯩꯗꯒꯤ ꯅꯤꯡꯊꯧ ꯊꯧꯁꯥꯕ ꯇꯧꯗ ꯏꯁꯤꯡ ꯃꯊꯛꯇꯨꯗ ꯁꯎꯟꯅ ꯁꯥꯕ ꯈꯨꯔꯨꯝꯗꯨ ꯇꯣꯡꯂꯒ ꯊꯧꯁꯥꯗꯅ ꯑꯗꯨꯝ ꯆꯠꯂꯤ꯫ ꯃꯗꯨꯗ ꯃꯐꯤꯗꯨꯗ ꯀꯔꯤꯒꯨꯝꯕ ꯏꯁꯤꯡ ꯃꯔꯤꯛ ꯑꯃꯠꯇ ꯆꯣꯠꯂꯝꯗꯦ꯫ ꯃꯌꯥꯝꯅ ꯌꯦꯡꯕꯗꯗꯤ ꯑꯀꯤꯕ ꯑꯣꯏꯅ ꯊꯣꯛꯂꯝꯃꯤ꯫ ꯅꯤꯡꯊꯧꯅ ꯃꯥꯌꯥꯒꯤ ꯇꯨꯔꯦꯜꯗꯨ ꯂꯥꯟꯊꯣꯛꯈ꯭ꯔꯕꯗꯗꯤ ꯂꯥꯟꯃꯤꯁꯤꯡꯗꯨ ꯕꯦꯇꯥꯜꯅ ꯄꯨꯔꯒ ꯂꯥꯛꯂꯝꯃꯤ꯫ ꯃꯗꯨꯗꯒꯤꯗꯤ ꯅꯥꯔꯥꯌꯟꯒꯤ ꯃꯤꯇ꯭ꯔꯪꯒꯤ ꯃꯌꯥꯗꯨ ꯃꯌꯥꯏ ꯆꯝꯈꯤꯕꯗꯒꯤ ꯇꯣꯛꯈ꯭ꯔꯦ꯫ ꯃꯁꯤꯒꯤ ꯃꯇꯨꯡꯗ ꯈꯔ ꯆꯠꯂꯒꯗꯤ ꯑꯃꯨꯛ ꯅꯔꯅ ꯅꯥꯄꯤ ꯍꯧꯕ ꯂꯝꯍꯥꯡ ꯑꯃꯗ ꯃꯥꯌꯥꯒꯤ ꯐꯨꯔꯥ ꯗꯂꯥꯜ ꯄꯨꯈ꯭ꯔꯤ ꯐꯖꯕꯗ ꯍꯥꯏꯅꯤꯡꯉꯥꯏ ꯂꯩꯇ꯭ꯔꯕ ꯂꯥꯏꯔꯩꯕꯥꯛꯀꯨꯝꯕ ꯑꯃꯃꯨꯛ ꯁꯦꯝꯂꯝꯃꯤ꯫ ꯃꯗꯨ ꯎꯕ ꯃꯇꯝꯗ ꯕꯤꯀ꯭ꯔꯃꯥꯗꯤꯇ꯭ꯌ ꯃꯄꯨꯛꯅꯤꯡꯗ ꯐꯖꯃꯟꯕꯗꯨꯗ ꯑꯉꯛꯄ ꯄꯣꯛꯂꯝꯃꯤ꯫ ꯀꯅꯥꯒꯤ ꯀꯣꯅꯨꯡꯅꯣ ꯍꯥꯏꯅ ꯈꯜꯂꯤ꯫ ꯃꯗꯨ ꯈꯪꯕꯗꯒꯤ ꯇꯥꯜꯅ ꯑꯃꯨꯛ ꯍꯥꯏꯔꯛꯂꯝꯃꯤ, "ꯃꯍꯥꯔꯥꯖ, ꯃꯁꯤ ꯑꯁꯦꯡꯕ ꯅꯠꯇꯦ, ꯃꯥꯌꯥꯅꯤ꯫ ꯑꯗꯨꯅ ꯃꯈꯣꯏꯒꯤ ꯌꯨꯝ ꯃꯅꯨꯡꯁꯤꯗ ꯈꯣꯡ ꯍꯥꯝꯖꯤꯜꯂꯨ, ꯏꯁꯤꯡ ꯆꯠꯁꯤꯜꯂꯨ꯫" ꯅꯤꯡꯊꯧꯅ ꯑꯗꯨꯃꯛ ꯍꯦꯛ ꯇꯧꯔꯨꯕꯗꯗꯤ ꯃꯥꯌꯥꯗꯨ ꯃꯥꯡꯈ꯭ꯔꯦ, ꯅꯥꯄꯤ ꯍꯧꯕ ꯂꯝꯍꯥꯡ ꯑꯣꯟꯈ꯭ꯔꯦ꯫ ꯇꯧꯔꯤꯕ ꯃꯑꯣꯡꯗꯨ ꯍꯦꯛ ꯎꯕ ꯃꯇꯝꯗ ꯅꯔ ꯑꯃꯁꯨꯡ ꯅꯥꯔꯥꯌꯟ ꯆꯦꯟꯈꯤꯔꯝꯃꯤ꯫ ꯃꯈꯣꯏꯅ ꯃꯥꯏꯊꯤꯕꯒꯤ ꯄꯥꯎꯗꯨ ꯃꯄꯥ ꯅꯤꯡꯊꯧꯗ ꯇꯝꯂꯝꯃꯤ꯫ ꯚꯣꯖ ꯔꯥꯖ ꯑꯃꯗꯤ ꯃꯟꯇ꯭ꯔꯤ ꯄꯨꯝꯅꯃꯛ ꯈꯟꯅꯔꯝꯃꯤ꯫ ꯚꯥꯅꯨꯃꯇꯤꯒꯤ ꯃꯄꯨꯔꯣꯏꯕ ꯂꯩꯔꯔꯣꯏꯗ꯭ꯔꯥ ꯈꯟꯕꯗꯤ ꯍꯟꯗꯛ ꯎꯖꯜꯄꯇꯤꯅ ꯂꯧꯈꯤꯕ ꯇꯥꯔꯦ ꯍꯥꯏꯅ ꯈꯟꯅꯔꯝꯃꯤ꯫ ꯑꯗꯨꯗꯒꯤꯗꯤ ꯕ꯭ꯔꯥꯍꯃꯟ ꯑꯃꯈꯛ ꯆꯪꯂꯛꯇꯨꯅ ꯔꯥꯖ ꯁꯚꯥꯗ ꯕꯤꯀ꯭ꯔꯝ ꯑꯗꯤꯇ꯭ꯌꯕꯨ ꯂꯧꯔꯨꯅꯕꯒꯤꯗꯃꯛ ꯊꯥꯈ꯭ꯔꯦ꯫ ꯑꯗꯨꯒ ꯔꯇꯅꯒꯤ ꯁꯤꯡꯍꯥꯁꯟ ꯑꯃꯈꯛ ꯊꯥꯔꯒ ꯊꯝꯃꯤ꯫ ꯕꯤꯀ꯭ꯔꯃꯥꯗꯤꯇ꯭ꯌ ꯅꯤꯡꯊꯧ ꯀꯣꯅꯨꯡꯗ ꯆꯪꯂꯛꯂꯝꯃꯤ꯫ ꯁꯤꯡꯍꯥꯁꯟꯗ ꯐꯝꯈ꯭ꯔꯦ꯫ ꯃꯅꯥꯏꯁꯤꯡꯅ ꯅꯥꯛ ꯌꯦꯠꯇ ꯆꯥꯃꯔ ꯊꯧꯒꯜ ꯇꯧꯔꯒ ꯂꯩꯈ꯭ꯔꯦ꯫ ꯃꯇꯝꯗꯨꯗ ꯚꯣꯖ ꯔꯥꯖꯅ ꯃꯃꯣꯝ ꯏꯕꯦꯝꯃ ꯚꯥꯅꯨꯃꯇꯤꯕꯨ ꯐꯤꯖꯦꯠ ꯂꯩꯇꯦꯡ ꯀꯌꯥꯃꯔꯨꯝ ꯇꯧꯔꯒ ꯄꯨꯊꯣꯔꯛꯂꯦ꯫ ꯃꯅꯥꯏ ꯀꯌꯥꯃꯔꯨꯝꯒ ꯂꯣꯏꯅꯅ ꯄꯨꯊꯣꯔꯛꯂꯝꯃꯤ꯫ ꯃꯇꯝꯗꯨꯗ ꯚꯣꯖ ꯔꯥꯖꯅ "ꯂꯥꯈ ꯂꯥꯈ" ꯍꯥꯏꯗꯨꯅ ꯌꯥꯝꯅ ꯀꯟꯅ ꯂꯥꯎꯔꯒ ꯈꯨꯕꯥꯛ ꯑꯍꯨꯝꯂꯛ ꯈꯨꯔꯝꯃꯤ꯫ ꯃꯗꯨꯗ ꯅꯨꯄꯤ ꯃꯌꯥꯝꯗꯨ ꯂꯣꯏꯅꯃꯛ ꯚꯥꯅꯨꯃꯇꯤꯒꯤ ꯚꯥꯅꯨꯃꯇꯤ ꯉꯥꯛꯇ ꯑꯣꯟꯊꯣꯛꯈ꯭ꯔꯦ꯫ ꯃꯗꯨꯗ ꯚꯣꯖ ꯔꯥꯖꯅ ꯕꯤꯀ꯭ꯔꯃꯥꯗꯤꯇ꯭ꯌꯗ ꯍꯥꯏꯔꯝꯃꯤ, "ꯃꯍꯥꯔꯥꯖ, ꯃꯌꯥꯝꯁꯤꯒꯤ ꯃꯔꯛꯇꯒꯤ ꯚꯥꯅꯨꯃꯇꯤ ꯐꯥꯔꯒ ꯏꯅꯥꯛꯇ ꯄꯨꯔꯛꯎ꯫" ꯚꯣꯖꯀꯤ ꯋꯥ ꯇꯥꯕꯗ ꯕꯤꯀ꯭ꯔꯃꯥꯗꯤꯇ꯭ꯌ ꯉꯛꯈ꯭ꯔꯦ꯫ ꯃꯗꯨ ꯈꯪꯕꯗꯒꯤ ꯇꯥꯜ ꯕꯦꯇꯥꯜꯅ ꯑꯃꯨꯛ ꯍꯥꯏꯔꯝꯃꯤ, "ꯃꯍꯥꯔꯥꯖ, ꯆꯤꯡꯅꯕꯤꯒꯅꯨ꯫ ꯑꯩꯈꯣꯏ ꯁꯥꯈꯤ ꯄꯤꯒꯦ꯫ ꯃꯗꯨꯗꯤ ꯑꯩꯈꯣꯏ ꯑꯅꯤꯅ ꯈꯣꯏꯃꯨ ꯑꯣꯏꯔꯒ ꯚꯥꯅꯨꯃꯇꯤꯒꯤ ꯃꯃꯥꯏ ꯃꯄꯥꯗ ꯉꯪꯂꯒ ꯄꯥꯏꯒꯦ꯫ ꯃꯗꯨ ꯅꯍꯥꯛꯅ ꯍꯦꯛꯇ ꯐꯥꯎ꯫" ꯑꯁꯨꯝꯅ ꯍꯥꯏꯔꯝꯂꯒ ꯇꯥꯜ ꯕꯦꯇꯥꯜꯗꯨ ꯈꯣꯏꯃꯨ ꯑꯣꯜꯂꯒ ꯚꯥꯅꯨꯃꯇꯤꯒꯤ ꯃꯃꯥꯏ ꯃꯄꯥꯗ ꯉꯪꯂꯒ ꯄꯥꯏꯔꯝꯃꯤ꯫ ꯃꯗꯨ ꯚꯥꯅꯨꯃꯇꯤꯅ ꯀꯌꯥꯔꯛ ꯍꯟꯅ ꯇꯥꯟꯊꯣꯛꯂꯝꯃꯤ꯫ ꯌꯥꯕ ꯂꯩꯇ꯭ꯔꯦ, ꯔꯥꯖꯀꯟꯌꯥ ꯍꯨꯃꯥꯡ ꯀꯥꯡꯂꯦ꯫ ꯃꯇꯝꯗꯨꯗ ꯕꯤꯀ꯭ꯔꯃꯥꯗꯤꯇ꯭ꯌꯅ ꯄ꯭ꯔꯞ ꯄ꯭ꯔꯞ ꯆꯪꯁꯤꯜꯂꯒ ꯚꯥꯅꯨꯃꯇꯤꯒꯤ ꯃꯈꯨꯖꯦꯡ ꯇꯥꯞ ꯄꯥꯏꯔꯝꯃꯤ, ꯑꯗꯨꯒ ꯃꯍꯥꯛ ꯐꯥꯔꯒ ꯄꯨꯔꯛꯂꯝꯃꯤ꯫ ꯃꯁꯤꯗꯒꯤꯗꯤ ꯃꯥꯌꯥꯒꯤ ꯃꯤꯇ꯭ꯔꯪꯗꯨ ꯃꯥꯡꯈ꯭ꯔꯦ, ꯚꯥꯅꯨꯃꯇꯤ ꯈꯛꯇꯃꯛ ꯑꯣꯏꯍꯧꯔꯦ꯫ ꯃꯗꯨ ꯎꯔꯕꯗ ꯚꯣꯖ ꯔꯥꯖ ꯏꯀꯥꯏ ꯈꯨꯝꯅꯕꯒ ꯂꯣꯏꯅꯅ ꯃꯖꯥ ꯏꯕꯦꯝꯃ ꯚꯥꯅꯨꯃꯇꯤꯕꯨ ꯕꯤꯀ꯭ꯔꯝ ꯑꯗꯤꯇ꯭ꯌ ꯅꯤꯡꯊꯧꯗ ꯆꯥꯎꯅ ꯑꯑꯣꯡ ꯑꯋꯣꯟ ꯀꯌꯥꯒ ꯂꯣꯏꯅꯅ ꯂꯨꯍꯣꯡꯈꯤ꯫ ꯃꯇꯨꯡꯗ ꯚꯥꯅꯨꯃꯇꯤꯅ ꯕꯤꯀ꯭ꯔꯝ ꯑꯗꯤꯇ꯭ꯌ ꯃꯕꯨꯡꯉꯣꯗ ꯃꯅꯥꯏ ꯅꯨꯄꯤ ꯑꯅꯤ ꯀꯨꯟꯖ ꯀꯨꯟꯖꯤꯕꯨ ꯄꯤꯌꯨ ꯍꯥꯏꯅ ꯏꯟꯁꯤꯟꯕꯗꯒꯤ ꯍꯥꯏꯍꯜꯂꯝꯃꯤ꯫ ꯑꯗꯨꯒ ꯃꯅꯥꯏ ꯖꯥꯗꯨꯒꯔ ꯑꯅꯤꯗꯨ ꯑꯋꯨꯟꯄꯣꯠ ꯑꯣꯏꯅ ꯕꯤꯀ꯭ꯔꯝ ꯑꯗꯤꯇ꯭ꯌꯅ ꯐꯪꯈꯤ꯫ ꯑꯁꯨꯝ ꯇꯧꯅ ꯇꯥꯜ ꯕꯦꯇꯥꯜꯒꯤ ꯃꯇꯦꯡꯗꯒꯤ ꯃꯤꯅ ꯉꯝꯅꯗ꯭ꯔꯕ ꯊꯕꯛ ꯀꯌꯥꯃꯔꯨꯝ ꯕꯤꯀ꯭ꯔꯝ ꯑꯗꯤꯇ꯭ꯌꯅ ꯉꯝꯈꯤ꯫ ꯍꯥꯞꯆꯔꯤꯕ ꯋꯥꯔꯤꯁꯤ ꯕꯤꯀ꯭ꯔꯝ ꯕꯦꯇꯥꯜꯒꯤ ꯋꯥꯔꯤ ꯍꯥꯏꯔꯤꯕ ꯋꯥꯔꯤꯗꯨꯒꯤ ꯑꯔꯣꯏꯕ ꯁꯔꯨꯛꯅꯤ꯫